ꯃꯅꯤꯄꯨꯔ ꯄ꯭ꯔꯗꯦꯁꯀꯤ ꯄ꯭ꯔꯁꯤꯗꯦꯟꯠ ꯑꯦ ꯁꯔꯗꯥꯅ ꯃꯌꯥꯏ ꯇꯥꯡꯕꯜ ꯂꯧꯗꯨꯅ ꯍꯧꯈꯤꯕ ꯅꯣꯡꯃꯥꯏꯖꯤꯡ ꯅꯨꯃꯤꯠꯇ ꯅꯤꯇꯥꯏꯄꯥꯠ ꯆꯨꯊꯦꯛꯇ ꯂꯩꯕ ꯊꯝꯕꯥꯜ ꯁꯪꯂꯦꯟꯗ ꯄꯥꯡꯊꯣꯛꯈꯤꯕ ꯄꯥꯔꯇꯤ ꯑꯁꯤꯒꯤ MLAꯁꯤꯡꯒꯤ ꯃꯤꯐꯝ ꯑꯃꯗ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯊꯣꯛꯆꯣꯝ ꯁꯇ꯭ꯌꯕ꯭ꯔꯇꯅ ꯆꯠꯇꯨꯅ ꯁꯔꯨꯛ ꯌꯥꯈꯤꯕ ꯊꯧꯑꯣꯡ ꯑꯁꯤ ꯏꯟꯗꯤꯌꯥꯅ ꯆꯠꯅꯔꯛꯂꯤꯕ ꯄꯥꯔꯂꯤꯌꯥꯃꯦꯟꯇꯔꯤ ꯀꯟꯚꯦꯟꯁꯟ ꯑꯃꯁꯨꯡ ꯄ꯭ꯔꯦꯛꯇꯤꯁ ꯌꯥꯎꯅ ꯑꯇꯣꯞꯄ ꯀꯃꯟꯋꯦꯜꯊ ꯂꯩꯕꯥꯛꯁꯤꯡꯗ ꯆꯠꯅꯔꯛꯂꯤꯕ ꯂꯩꯉꯥꯛꯂꯣꯟꯒꯤ ꯑꯣꯟꯅ ꯇꯩꯅꯕꯅꯤ ꯍꯥꯏꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯗꯤꯄ꯭ꯌꯨꯇꯤ ꯁ꯭ꯄꯤꯀꯔ ꯑꯣꯏꯔꯝꯕꯗ ꯅꯠꯇꯅ ꯂꯣ ꯃꯤꯅꯤꯁꯇꯔ ꯐꯥꯎꯕ ꯑꯣꯏꯔꯝꯈꯤꯕ ꯚꯦꯇꯔꯟ ꯄꯣꯂꯤꯇꯤꯁꯤꯌꯟ ꯑꯣ ꯖꯣꯏꯅ ꯐꯣꯡꯗꯣꯔꯛꯂꯤꯕ ꯋꯥꯐꯝꯁꯦ꯫ ꯑꯣꯖꯥ, BJPꯒꯤ ꯄ꯭ꯔꯁꯤꯗꯦꯟꯠꯅ ꯄꯥꯡꯊꯣꯛꯈꯤꯕ ꯃꯤꯐꯝꯗ ꯁ꯭ꯄꯤꯀꯔꯅ ꯁꯔꯨꯛ ꯌꯥꯕꯁꯤ ꯄꯥꯔꯂꯤꯌꯥꯃꯦꯟꯇꯔꯤ ꯀꯟꯚꯦꯟꯁꯟ ꯑꯃꯁꯨꯡ ꯄ꯭ꯔꯦꯛꯇꯤꯁꯀꯤ ꯑꯣꯟꯅ ꯇꯩꯅꯕꯅꯤ ꯍꯥꯏꯕ ꯋꯥꯐꯝꯗꯨꯅꯤ ꯑꯣꯖꯥ꯫ ꯋꯥꯐꯝ ꯑꯁꯤ ꯀꯃꯥꯏꯅ ꯌꯦꯡꯕ ꯑꯣꯖꯥ? ꯃꯁꯤꯗ ꯑꯩꯈꯣꯏꯅ ꯁꯤꯒꯨꯝꯕ ꯄꯣꯂꯤꯇꯤꯀꯦꯜꯒꯤ ꯑꯣꯏꯕ, ꯔꯥꯖꯅꯤꯇꯤꯒꯤ ꯑꯣꯏꯕ ꯑꯗꯨꯒꯨꯝꯕ, ꯑꯗꯒꯤ then ꯑꯃꯅ ꯉꯁꯥꯏꯒꯤ ꯃꯅꯨꯡꯒꯤ ꯍꯥꯏꯇꯥꯔꯦꯀꯣ, ꯍꯣꯏ꯫ ꯄꯣꯂꯤꯇꯤꯛꯁꯀꯤ ꯃꯅꯨꯡꯒꯤ ꯑꯣꯏꯕ ꯑꯗꯨꯒꯨꯝꯕ ꯉꯁꯥꯏ ꯃꯤꯁꯤ ꯂꯥꯛꯑꯀꯥꯟꯗꯗꯤ ꯑꯩꯈꯣꯏꯒꯤ ꯍꯥꯟꯅꯒꯤ ꯑꯗꯨꯒꯨꯝꯕ ꯑꯩꯈꯣꯏꯒꯤ ꯑꯪꯀꯜ, ꯑꯩꯈꯣꯏꯒꯤ ꯃꯤꯡ ꯑꯣꯏꯅ ꯄꯟꯖꯔꯕꯗ ꯑꯩꯈꯣꯏ ꯑꯣꯀ꯭ꯔꯝ ꯖꯣꯏꯀꯣ, ꯑꯩꯈꯣꯏ ꯁꯦꯅꯤꯌꯔ ꯚꯦꯇꯔꯟ ꯄꯣꯂꯤꯇꯤꯁꯤꯌꯥꯟꯅꯤꯀꯣ꯫ ꯍꯣꯏ꯫ ꯑꯗ ꯃꯥꯅ ꯍꯥꯏꯕꯗ ꯌꯥꯝ ꯅꯨꯡꯉꯥꯏꯕ ꯋꯥꯔꯤ ꯈꯔ ꯂꯩ꯫ ꯃꯅꯤꯄꯨꯔꯗꯗꯤ, ꯃꯥꯅ ꯍꯦꯗꯂꯥꯏꯟ ꯇꯧꯔ ꯐꯣꯡꯉꯤꯁꯤ ꯃꯅꯤꯄꯨꯔꯗꯗꯤ ꯑꯣꯟꯊꯣꯛ ꯑꯣꯟꯊꯣꯛꯄꯀꯣ ꯊꯧꯗꯣꯛꯁꯤꯡ, ꯍꯣꯏ, ꯃꯔꯥꯡ ꯀꯥꯏꯅ ꯊꯣꯛꯏ ꯍꯥꯏꯕꯒꯨꯝꯕꯀꯣ꯫ ꯑꯗꯒꯤ BJPꯒꯤ ꯄ꯭ꯔꯁꯤꯗꯦꯟꯠꯅ ꯄꯥꯡꯊꯣꯛꯄ ꯃꯤꯐꯝꯗ ꯁ꯭ꯄꯤꯀꯔꯅ ꯁꯔꯨꯛ ꯌꯥꯕꯁꯤ ꯄꯥꯔꯂꯤꯌꯥꯃꯦꯟꯇꯔꯤ ꯀꯟꯚꯦꯟꯁꯟ ꯑꯃꯁꯨꯡ ꯄ꯭ꯔꯦꯛꯇꯤꯁꯀꯤꯀꯣ ꯑꯣꯟꯅ ꯇꯩꯅꯕꯗꯅꯤ ꯑꯣ ꯖꯣꯏꯅ ꯃꯥꯅ ꯌꯥꯝꯅ ꯍꯦꯗꯂꯥꯏꯟ ꯇꯧꯔ ꯐꯣꯡꯉꯤꯀꯣ꯫ ꯍꯣꯏ꯫ ꯃꯁꯤ ꯍꯣꯏ ꯂꯩꯔꯝꯒꯅꯤꯀꯣ, ꯂꯩꯔꯝꯒꯅꯤ꯫ ꯑꯗꯨꯅ ꯉꯁꯥꯏꯒꯤ ꯑꯦꯔꯤꯌꯥꯁꯤꯗꯗꯤ ꯀꯩꯗꯧꯒꯦ ꯍꯥꯏꯕꯨ ꯉꯁꯥꯏꯒꯤ ꯄꯥꯔꯇꯤ ꯂꯦꯚꯦꯜꯗ, ꯑꯦꯀ꯭ꯔꯣꯁ ꯄꯥꯔꯇꯤ ꯂꯦꯚꯦꯜꯗ ꯂꯥꯛꯑꯀꯥꯟꯗ ꯀꯩ ꯍꯥꯏꯅꯤ, ꯑꯩꯅ ꯀꯔꯤ ꯑꯣꯏꯔꯤꯒꯦ, ꯑꯩꯅ ꯇꯧꯐꯝ ꯊꯣꯛꯄꯅ ꯀꯔꯤꯅꯣ, ꯇꯧꯕ ꯌꯥꯗꯕꯅ ꯀꯔꯤꯅꯣ ꯍꯥꯏꯁꯤ ꯎꯔꯛꯇꯕ ꯉꯁꯥꯏꯒꯤ ꯄꯥꯔꯇꯤꯗꯣ, ꯃꯥꯒꯤ ꯄꯥꯔꯇꯤꯒꯤ ꯂꯩꯔꯤꯕ ꯉꯁꯥꯏꯒꯤ ꯄ꯭ꯔꯤꯟꯁꯤꯄꯜꯗꯨ ꯈꯛꯇꯅ ꯍꯦꯟꯅ ꯆꯥꯎꯔꯛꯇꯅ ꯉꯁꯤ ꯁꯤꯒꯨꯝꯕ ꯑꯩꯈꯣꯏꯒꯤ ꯁ꯭ꯄꯤꯀꯔ ꯑꯃꯅ ꯄꯥꯔꯇꯤꯒꯤ ꯄ꯭ꯔꯁꯤꯗꯦꯟꯠ ꯑꯃꯅ ꯀꯧꯕꯗ ꯃꯥ ꯆꯠꯄ ꯌꯥꯔꯤꯕ꯭ꯔꯥ ꯌꯥꯗ꯭ꯔꯤꯕ꯭ꯔꯥ ꯍꯥꯏꯕꯁꯤ ꯃꯅꯨꯡꯒꯤ ꯏꯟꯇꯔꯅꯦꯜ ꯃꯥꯒꯤ ꯂꯣꯒꯤ ꯑꯣꯏꯕ ꯗꯦꯀꯣꯔꯝ ꯃꯌꯥꯝ ꯂꯩꯔꯝꯃꯅꯤꯀꯣ ꯑꯗꯨꯕꯨꯗꯤꯀꯣ꯫ ꯍꯣꯏ꯫ ꯑꯗꯨ ꯅꯩꯅꯔꯁꯤ, ꯀꯩꯁꯨ ꯀꯥꯏꯗꯦ꯫ ꯑꯗꯣ ꯃꯥꯅ ꯍꯥꯏꯔꯛꯏꯁꯤ ꯉꯁꯥꯏꯒꯤ ꯁꯤ ꯌꯧꯅ ꯐꯣꯡꯗꯣꯛꯄ ꯑꯩꯈꯣꯏꯒꯤ ꯚꯦꯇꯔꯟ ꯄꯣꯂꯤꯇꯤꯁꯤꯌꯥꯟꯅ ꯁꯤ ꯌꯧꯅ ꯍꯥꯏꯕ ꯉꯝꯃꯛꯏꯁꯤ ꯇꯁꯦꯡꯅ ꯍꯥꯏꯇꯥꯔꯒꯗꯤ ꯂꯩꯐꯝ ꯊꯣꯛꯄ ꯃꯔꯝ ꯈꯔ ꯂꯩꯔꯝꯕꯗꯨꯅꯕꯨ ꯀꯣ ꯃꯥ ꯍꯥꯏꯕ ꯉꯝꯃꯛꯏꯅꯤ꯫ ꯑꯗꯨꯒ then ꯍꯧꯖꯤꯛ ꯍꯧꯖꯤꯛ ꯁ꯭ꯇꯤꯜ, ꯁꯣꯔꯤ, PR ꯂꯩꯖꯔꯒꯁꯨ ꯑꯩꯈꯣꯏ ꯂꯩꯔꯤꯕ ꯑꯦꯁꯦꯝꯕ꯭ꯂꯤ ꯍꯥꯎꯁꯁꯤ ꯗꯤꯖꯣꯜꯚ ꯇꯧꯕ ꯅꯠꯇ꯭ꯔꯤꯕꯅꯤꯅ, MLAꯒꯤ ꯑꯣꯏꯕ ꯄꯋꯥꯔ ꯑꯃꯗꯤ ꯄꯤꯔ ꯊꯝꯃꯤꯕꯅꯤꯅ, ꯑꯗꯨꯒꯤ ꯃꯅꯨꯡꯗ ꯁ꯭ꯄꯤꯀꯔ ꯍꯥꯏꯕꯁꯤꯗꯤ ꯉꯁꯥꯏꯒꯤ ꯃꯥꯒꯤ ꯂꯩꯔꯤꯕ ꯄꯣꯔꯠꯐꯣꯂꯤꯑꯣ, ꯃꯥꯒꯤ ꯂꯩꯔꯤꯕ ꯄ꯭ꯔꯣꯐꯥꯏꯜꯗꯗꯤ ꯇꯁꯦꯡꯅ ꯑꯍꯣꯡꯕ ꯂꯩꯇꯦ ꯍꯥꯏꯅ ꯍꯥꯏꯅꯔꯤꯕꯅꯤꯅ, ꯍꯣꯏ꯫ ꯑꯗ ꯁ꯭ꯄꯤꯀꯔ ꯑꯣꯏꯅ ꯉꯁꯥꯏꯒꯤ ꯄꯥꯔꯇꯤꯒꯤ ꯄ꯭ꯔꯁꯤꯗꯦꯟꯠ ꯑꯃꯅ ꯀꯧꯕ ꯃꯇꯝꯗ ꯁ꯭ꯄꯤꯀꯔ ꯍꯥꯏꯁꯤꯗꯤ ꯑꯣꯜꯃꯣꯁ ꯑꯣꯜꯋꯦꯁ ꯇꯥꯏꯝ ꯃꯥꯗꯤ ꯅ꯭ꯌꯨꯇ꯭ꯔꯦꯜ ꯑꯣꯏꯅ ꯂꯩꯒꯗꯧꯕꯅꯦ ꯍꯥꯏꯕ ꯄꯣꯠ ꯑꯃ ꯊꯝꯃꯤꯕꯅꯦꯕꯀꯣ꯫ ꯁ꯭ꯄꯤꯀꯔ ꯍꯥꯏꯕ ꯋꯥꯍꯩꯁꯤꯗꯤ ꯕꯥꯏꯁ ꯂꯩꯕ ꯌꯥꯗꯕ, ꯅꯥꯀꯟ ꯑꯅꯤꯃꯛꯀꯤ ꯑꯣꯏꯕ ꯑꯃꯒꯤ ꯅꯠꯇꯅ ꯉꯁꯥꯏꯒꯤ ꯄꯥꯔꯇꯤ ꯑꯃꯒꯤ ꯑꯣꯏꯕ ꯀꯩꯅꯣꯗ ꯀꯥꯖꯔꯒꯁꯨ, ꯋꯥꯟꯁ ꯁ꯭ꯄꯤꯀꯔ ꯍꯥꯏꯕ ꯄꯣꯁꯇꯨ ꯄꯥꯏꯈꯤ ꯇꯥꯔꯒꯗꯤ ꯃꯥꯗꯤ ꯌꯥꯝ ꯅ꯭ꯌꯨꯇ꯭ꯔꯦꯜ ꯑꯣꯏꯕ ꯀꯣ, ꯂꯩꯔꯤꯕ ꯑꯣꯄꯣꯖꯤꯁꯟ ꯑꯃꯗꯤ ꯔꯨꯂꯤꯡ ꯅꯠꯇ꯭ꯔꯒꯅ ꯂꯩꯔꯤꯕ ꯑꯦꯅꯤ ꯀꯥꯏꯟ ꯑꯣꯐ ꯂꯩꯔꯤꯕ ꯉꯁꯥꯏꯒꯤ ꯍꯥꯎꯁꯇꯨꯒꯤ ꯑꯗꯨꯒꯨꯝꯕ ꯉꯁꯥꯏ ꯀꯩꯅꯣꯗꯨꯗ ꯉꯁꯥꯏꯒꯤ ꯅꯥꯀꯟ ꯑꯅꯤꯃꯛꯀꯤ ꯋꯥ ꯍꯥꯏꯇꯥꯔꯦꯀꯣ, ꯑꯩꯈꯣꯏ ꯐꯖꯅ ꯃꯗꯨ ꯇꯥꯕ ꯉꯝꯕ ꯅꯠꯇ꯭ꯔꯒꯅ ꯃꯗꯨꯒꯤ ꯑꯣꯏꯕ ꯄꯣꯠꯇ ꯕꯥꯏꯁ ꯂꯩꯇꯕ ꯄꯣꯠ ꯑꯃꯗ ꯑꯩꯈꯣꯏ ꯂꯩꯒꯗꯧꯕꯅꯦꯅ ꯑꯗꯨꯝ ꯊꯝꯕ ꯑꯩꯈꯣꯏ ꯑꯗꯨꯝ ꯎꯅꯔꯤꯅꯦ ꯍꯥꯏꯇꯥꯔꯦꯀꯣ꯫ ꯑꯗꯨꯕꯨ ꯄꯥꯔꯇꯤꯅ ꯍꯦꯟꯅ ꯂꯨꯈꯤꯗꯅ ꯁ꯭ꯄꯤꯀꯔ ꯀꯥꯎꯊꯣꯛꯈꯤꯗꯅ ꯉꯁꯥꯏꯒꯤ ꯄꯥꯔꯇꯤꯒꯤ ꯄ꯭ꯔꯁꯤꯗꯦꯟꯠꯅ ꯀꯧꯕꯗ ꯆꯠꯂꯨꯕꯗꯨ, ꯑꯗꯨꯁꯨ ꯑꯗꯨꯝ ꯑꯗꯨꯒꯤ ꯄꯦꯟꯗꯕꯗꯨꯅꯤ ꯍꯧꯖꯤꯛ ꯑꯪꯀꯜ ꯖꯣꯏꯅ ꯐꯣꯡꯗꯣꯔꯛꯏꯁꯤꯀꯣ꯫ ꯍꯣꯏ, ꯍꯣꯏ꯫ ꯑꯗꯨ ꯁ꯭ꯄꯤꯀꯔ ꯑꯃ ꯑꯣꯏꯅ ꯉꯁꯥꯏꯒꯤ ꯄꯥꯔꯇꯤꯒꯤ ꯄ꯭ꯔꯁꯤꯗꯦꯟꯠꯅ ꯀꯧꯕ ꯃꯤꯐꯝ ꯑꯃꯗ ꯃꯥꯅ ꯆꯠꯂꯒ ꯌꯥꯎꯕ ꯑꯣꯔ ꯌꯥꯎꯗꯕ ꯍꯥꯏꯕꯗꯨꯅ ꯑꯩꯈꯣꯏ ꯃꯗꯨꯅ ꯄꯥꯔꯇꯤ ꯃꯅꯨꯡꯒꯤ ꯑꯣꯏꯕ ꯋꯥꯔꯤ ꯑꯣꯏꯖꯔꯦꯀꯣ꯫ ꯑꯗꯨꯒ ꯃꯗꯨꯒꯤ ꯅꯣꯔꯝꯁꯅ ꯌꯥꯕ ꯌꯥꯗꯕ ꯅꯠꯇ꯭ꯔꯒ ꯑꯩꯈꯣꯏ ꯄꯥꯔꯂꯥꯃꯦꯟꯇꯔꯤ ꯀꯟꯚꯦꯟꯁꯟꯗ ꯅꯠꯇ꯭ꯔꯒꯅ ꯉꯁꯥꯏꯒꯤ ꯃꯥꯒꯤ ꯄ꯭ꯔꯦꯛꯇꯤꯁꯀꯤ ꯃꯥꯒꯤ ꯑꯣꯟꯅ ꯇꯩꯅꯕꯅꯤ ꯍꯥꯏꯔꯤꯕ ꯃꯐꯝꯁꯤꯗ ꯌꯥꯕ ꯌꯥꯗꯕ ꯍꯥꯏꯕꯗꯨꯅ ꯃꯥꯒꯤ ꯃꯅꯨꯡꯒꯤ ꯑꯣꯏꯕ ꯅꯣꯔꯝꯁ ꯈꯔ ꯂꯩꯔꯅꯤꯀꯣ꯫ ꯑꯗꯣ ꯈ꯭ꯋꯥꯏꯗꯒꯤ ꯉꯛꯄꯗꯤ ꯂꯩꯕꯥꯛ ꯀꯟꯒꯅꯤ ꯀꯣ, ꯃꯅꯤꯄꯨꯔ ꯀꯟꯒꯅꯤ, ꯂꯩꯕꯥꯛꯀꯤꯗꯃꯛꯇ ꯑꯩꯈꯣꯏ ꯊꯋꯥꯏ ꯊꯥꯒꯅꯤ ꯀꯥꯏꯅ ꯃꯣꯏꯅ ꯚꯣꯠ ꯀꯥꯔ ꯃꯇꯨꯡꯗ ꯃꯣꯏꯅ ꯂꯥꯏꯔꯤꯛ ꯑꯃ ꯄꯥꯏꯔ ꯋꯥꯁꯛꯄꯗꯣ ꯀꯣ, ꯋꯥꯁꯛꯄꯗꯨꯅ ꯌꯥꯎꯔꯕꯅꯦ ꯍꯥꯏꯇꯥꯔꯦꯀꯣ꯫ ꯑꯗꯨꯗ ꯃꯅꯤꯄꯨꯔꯒꯤ ꯃꯅꯨꯡꯗ ꯑꯩꯈꯣꯏ ꯉꯁꯥꯏ ꯑꯩꯈꯣꯏ ꯈꯨꯗꯝ ꯑꯣꯏꯅ ꯒ꯭ꯋꯥꯜꯇꯥꯕꯤꯒꯤ ꯊꯧꯗꯣꯛꯇꯀꯣ, ꯌꯥꯝꯅ ꯅꯨꯡꯉꯥꯏꯇꯕꯁꯤ ꯀꯨꯀꯤ ꯇꯦꯔꯣꯔꯤꯁꯅ ꯆꯍꯤ 2 ꯂꯥꯟ ꯇꯧꯔꯛꯄ, ꯃꯤꯆꯝ ꯍꯥꯠꯂꯛꯄ, ꯀꯥꯎꯕ ꯉꯝꯃꯣꯏꯗꯕ ꯋꯥꯔꯤ ꯃꯌꯥꯝ ꯂꯩꯈ꯭ꯔꯦꯀꯣ, ꯀꯥꯎꯕ ꯉꯝꯃꯣꯏꯗꯕ ꯋꯥꯔꯤ ꯃꯌꯥꯝ ꯂꯩꯈ꯭ꯔꯦ꯫ ꯇꯁꯦꯡꯅ ꯉꯁꯥꯏ ꯑꯦꯔꯤꯌꯥꯁꯤꯗ ꯉꯁꯥꯏꯒꯤ ꯑꯩꯈꯣꯏꯒꯤ MLAꯁꯤꯡꯁꯤꯗꯤ ꯌꯥꯝ ꯅꯨꯡꯉꯥꯏꯕ ꯑꯃꯅ, ꯑꯩꯈꯣꯏꯒꯤ ꯂꯤꯗꯔꯁꯤꯡꯁꯤꯗꯤ ꯌꯥꯝ ꯅꯨꯡꯉꯥꯏ, ꯂꯣꯏꯅꯃꯛꯀꯤ ꯅꯠꯆꯗꯦꯀꯣ, ꯃꯤꯑꯣꯏ ꯈꯔ ꯍꯥꯏꯇꯥꯔꯦꯀꯣ, ꯃꯤꯑꯣꯏ ꯈꯔ ꯑꯩꯈꯣꯏꯒꯤ ꯊꯥ 7-8ꯒꯤ ꯖꯤꯔꯤꯗ ꯑꯉꯥꯡ ꯍꯥꯠꯈꯤꯕꯗꯨ ꯀꯥꯎꯊꯣꯛꯄ ꯇꯝꯗꯥꯏꯅꯦꯒ ꯍꯥꯏꯕꯁꯨ ꯑꯗꯨꯝ ꯌꯥꯎꯔꯤ ꯄꯣꯠꯅꯤꯀꯣ꯫ ꯑꯗꯨꯒꯤ ꯁ꯭ꯇꯦꯖꯇ꯫ ꯑꯗꯩ then ꯑꯃꯅ ꯑꯩꯉꯣꯟꯗ MLA ꯑꯃ ꯑꯣꯏꯅ ꯄꯋꯥꯔ ꯁꯤꯖꯤꯟꯅꯗꯦ, ꯑꯩ ꯀꯩꯗꯧꯖꯧ ꯍꯥꯏꯕꯅꯣꯒ ꯍꯥꯏꯕꯁꯨ ꯑꯗꯨꯝ ꯌꯥꯎꯔꯤ ꯄꯣꯠꯅꯤꯀꯣ꯫ Then ꯑꯃꯅ ꯑꯁꯤꯒꯨꯝꯕ ꯄꯔꯤꯡ ꯃꯌꯥꯝ ꯑꯃ ꯂꯥꯛꯀꯥꯟꯗ ꯉꯁꯤ ꯀꯩꯗꯧꯔꯦ? ꯀꯨꯀꯤ ꯇꯦꯔꯣꯔꯤꯁꯅ ꯃꯅꯤꯄꯨꯔ ꯊꯨꯒꯥꯏꯔꯒ ꯃꯁꯥꯒꯤ ꯇꯣꯉꯥꯟꯕ ꯀꯨꯀꯤ ꯂꯦꯟ ꯑꯃ ꯁꯦꯝꯅꯅꯕ ꯅꯠꯇ꯭ꯔꯒꯅ ꯀꯨꯀꯤꯒꯤ ꯇꯣꯉꯥꯟꯕ ꯂꯝ ꯑꯃ ꯄꯥꯏꯅꯅꯕ ꯅꯠꯇ꯭ꯔꯒꯅ ꯃꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯃ ꯇꯣꯉꯥꯟ ꯂꯧꯅꯅꯕꯒꯤ ꯁꯨꯛ ꯆꯥꯎꯕ ꯗꯤꯃꯥꯟ ꯇꯧꯔꯤꯁꯤꯒꯤ ꯑꯣꯏꯕ ꯄꯦꯟꯗꯕꯗꯤ ꯇꯣꯛꯈ꯭ꯔꯁꯦꯕꯀꯣ꯫ ꯇꯣꯛꯈ꯭ꯔꯁꯦ ꯍꯥꯏꯕꯗꯤ ꯑꯗꯨꯁꯨ ꯏꯁꯨ ꯑꯃꯅꯤꯀꯣ꯫ ꯑꯩꯈꯣꯏꯕꯨ ꯉꯥꯛ ꯁꯦꯟꯅꯅꯕꯒꯤꯗꯃꯛꯇ ꯊꯥꯔꯛꯏꯕ ꯑꯗꯨꯒꯨꯝꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯔꯛꯇꯒꯤ ꯁꯤꯄꯣꯏ ꯑꯃꯅ ꯀꯣ, ꯃꯅꯤꯄꯨꯔ ꯑꯩꯈꯣꯏꯒꯤ ꯁ꯭ꯇꯦꯠ ꯇ꯭ꯔꯥꯟꯁꯄꯣꯔꯠ ꯊꯥꯕ ꯑꯗꯨꯒꯨꯝꯕ ꯕꯁ ꯑꯃ ꯑꯩꯈꯣꯏ ꯃꯅꯤꯄꯨꯔ ꯃꯌꯣꯟꯗꯒꯤ, ꯑꯗꯨꯁꯨ ꯃꯅꯤꯄꯨꯔꯒꯤ ꯂꯩꯔꯤꯕ ꯕ꯭ꯌꯨꯔꯣꯀ꯭ꯔꯦꯠ ꯑꯣꯐꯤꯁꯥꯔ, ꯑꯩꯈꯣꯏꯒꯤ IAS officer director ꯑꯃꯅ ꯑꯣꯔꯗꯔ ꯇꯧꯗꯨꯅ ꯊꯥꯕ ꯑꯩꯈꯣꯏ ꯕꯁ ꯍꯥꯏꯇꯥꯔꯦꯀꯣ꯫ ꯑꯗꯨꯒꯨꯝꯕ ꯕꯁꯇꯣ ꯃꯅꯤꯄꯨꯔ ꯂꯩꯉꯥꯛꯅ ꯑꯣꯔꯒꯅꯥꯏꯖ ꯇꯧꯔꯒ ꯇꯧꯕ ꯐꯪꯁꯟ ꯑꯃꯗ ꯃꯅꯤꯄꯨꯔ ꯊꯥꯕ ꯕꯁ ꯑꯃ ꯑꯩꯈꯣꯏ ꯐꯖꯅ ꯃꯅꯤꯄꯨꯔꯒꯤ ꯃꯌꯣꯟꯗꯒꯤ DIPRꯅ ꯐꯖꯅ ꯑꯣꯔꯒꯅꯥꯏꯖ ꯇꯧꯔꯒ ꯊꯥꯕ ꯕꯁ ꯑꯃꯗꯣ ꯂꯝꯈꯥꯡꯗ ꯁꯤꯐꯥꯏ ꯑꯃꯅ ꯃꯅꯣꯏꯅ ꯃꯅꯤꯄꯨꯔ ꯊꯥꯔꯤꯁꯤ ꯃꯨꯊꯠꯂꯨ ꯍꯥꯏꯔꯒ, ꯆꯠꯂꯨ, ꯃꯨꯊꯠꯂ ꯆꯠꯂꯨ ꯍꯥꯏꯒꯠꯂꯛꯏꯅꯦꯕꯀꯣ꯫ ꯑꯗꯨ ꯍꯥꯏꯔꯛꯄ ꯃꯇꯝꯗ ꯑꯩꯈꯣꯏꯒꯤ ꯂꯩꯔꯤꯕ MLA ꯃꯌꯥꯝꯁꯤꯡꯁꯦ, ꯑꯩꯈꯣꯏ ꯉꯁꯥꯏꯒꯤ ꯃꯅꯤꯄꯨꯔ ꯊꯨꯒꯥꯏꯕ ꯄꯥꯝꯕ MLA 10 ꯅꯠꯇꯕ, ꯂꯦꯝꯍꯧꯔꯤꯕ 50ꯁꯤꯒꯤ ꯃꯅꯨꯡꯗ, ꯍꯣꯏ, ꯀꯅꯥ ꯀꯅꯥꯒꯨꯝꯕ ꯈꯔꯗꯤ ꯉꯁꯥꯏꯒꯤ ꯀꯟꯗꯦꯝ ꯇꯧꯕ, ꯄꯦꯟꯗꯕ ꯈꯔ, ꯑꯗꯩ ꯃꯦꯃꯣꯔꯦꯟꯗꯝ ꯈꯔ ꯏꯕ ꯈꯔ ꯌꯥꯎꯅꯔꯝꯒꯅꯤꯀꯣ꯫ ꯑꯗꯨ ꯅꯠꯇꯕ, ꯑꯩꯈꯣꯏꯅ ꯍꯥꯏꯖꯅꯤꯡꯉꯤ ꯉꯁꯥꯏꯒꯤ ꯑꯦꯔꯤꯌꯥꯁꯤ ꯃꯅꯤꯄꯨꯔ ꯃꯨꯊꯠꯂꯨ ꯍꯥꯏꯕꯒꯤ ꯑꯦꯔꯤꯌꯥꯁꯤ ꯌꯧꯔꯛꯑ ꯐꯥꯎꯕꯗ, ꯌꯧꯔꯛ ꯇꯥꯔꯒꯗꯤ ꯑꯩꯈꯣꯏ ꯍꯥꯏꯖꯅꯤꯡꯉꯤ ꯉꯁꯥꯏ ꯑꯣꯄꯣꯖꯤꯁꯟ ꯑꯃꯗꯤ ꯔꯨꯂꯤꯡ ꯈꯥꯏꯗꯅ, ꯑꯣꯄꯣꯖꯤꯁꯟ ꯑꯃꯗꯤ ꯔꯨꯂꯤꯡ ꯈꯥꯏꯗꯅ, ꯑꯄꯨꯟꯕꯒꯤ ꯑꯣꯏꯕ ꯑꯗꯨꯒꯨꯝꯕ ꯗꯤꯁꯤꯖꯟ ꯑꯃꯒꯤ ꯃꯇꯨꯡ ꯏꯟꯅ ꯑꯁꯤꯒꯨꯝꯕꯒꯤ ꯃꯑꯣꯡ ꯊꯧꯑꯣꯡ ꯃꯑꯣꯡ ꯇꯥꯗꯕ ꯁꯦꯀ꯭ꯌꯨꯔꯤꯇꯤ ꯑꯃꯅ ꯐꯥꯎꯕꯗ ꯃꯅꯤꯄꯨꯔ ꯃꯨꯊꯠꯂꯨ ꯍꯥꯏꯕ ꯉꯝꯃꯕ ꯁ꯭ꯇꯦꯖ ꯌꯧꯔꯛꯑꯕ ꯍꯥꯏꯁꯦ ꯀꯔꯤ ꯃꯔꯝꯗ ꯃꯨꯊꯠꯂꯨ ꯍꯥꯏꯔꯤꯕꯅꯣ? ꯀꯩꯒꯤꯗꯃꯛꯇ ꯃꯨꯊꯠꯇꯣꯔꯤꯕꯅꯣ? ꯃꯗꯨ ꯇꯦꯔꯣꯔꯤꯁꯅ ꯄꯥꯝꯃꯤꯕ ꯄꯣꯠꯁꯤꯡꯗꯨꯒꯤ ꯑꯣꯏꯕ ꯅꯈꯣꯏꯅ ꯃꯇꯦꯡ ꯄꯥꯡꯕ ꯅꯠꯇ꯭ꯔꯣ, ꯏꯁꯦꯡ ꯁꯦꯡꯅ ꯍꯥꯏꯔꯒꯗꯤ? ꯍꯣꯏ꯫ ꯑꯃꯗꯤ ꯃꯅꯤꯄꯨꯔ ꯊꯥꯕꯁꯦ ꯀꯥꯡꯄꯣꯛꯄꯤ ꯐꯥꯎꯕ ꯌꯥꯔꯣꯏ, ꯃꯅꯤꯄꯨꯔ ꯊꯥꯕꯁꯦ ꯆꯨꯔꯆꯥꯟꯄꯨꯔ ꯆꯪꯕ ꯌꯥꯔꯣꯏ, ꯃꯅꯤꯄꯨꯔ ꯊꯥꯕꯁꯦ ꯃꯣꯔꯦ ꯆꯪꯕ ꯌꯥꯔꯣꯏ ꯍꯥꯏꯕ ꯇꯥꯔꯒꯗꯤ, ꯑꯗꯨꯒꯨꯝꯕꯒꯤ ꯃꯅꯤꯄꯨꯔ ꯊꯥꯕ, ꯃꯅꯤꯄꯨꯔꯒꯤ ꯃꯅꯨꯡꯗ ꯃꯅꯤꯄꯨꯔ ꯊꯥꯕꯁꯤꯡꯁꯦ ꯃꯅꯤꯄꯨꯔ ꯎꯈ꯭ꯔꯨꯜ ꯃꯣꯏ ꯀꯨꯀꯤ ꯇꯥꯕ ꯂꯝ ꯐꯥꯎꯔ ꯆꯠꯄ ꯌꯥꯔꯣꯏ ꯍꯥꯏꯕ ꯇꯥꯔꯒꯗꯤ, ꯑꯗꯥꯏꯒꯤ ꯑꯦꯔꯤꯌꯥꯗꯨꯗ ꯍꯥꯏꯔꯤꯕ ꯀꯥꯡꯕꯨꯁꯤꯡꯗꯨ ꯑꯦꯟꯇꯤ ꯃꯅꯤꯄꯨꯔ, ꯑꯦꯟꯇꯤ ꯂꯣ ꯍꯥꯏꯇꯥꯔꯦꯀꯣ, ꯂꯣꯒꯤ ꯑꯦꯒꯦꯟꯁꯇ ꯂꯩꯕ ꯀꯥꯡꯕꯨ, ꯃꯅꯤꯄꯨꯔꯒꯤ ꯃꯥꯌꯣꯛꯇ ꯂꯩꯕ ꯀꯥꯡꯕꯨ, ꯏꯟꯗꯤꯌꯥꯒꯤ ꯃꯥꯌꯣꯛꯇ ꯂꯩꯕ ꯀꯥꯡꯕꯨ ꯅꯠꯇꯕ꯭ꯔꯥ ꯑꯩꯈꯣꯏ ꯍꯥꯏꯅ ꯄꯣꯠꯇꯨꯀꯣ? ꯑꯗꯩ ꯑꯗꯨꯒꯨꯝꯕ ꯃꯤꯁꯤꯡꯗꯨꯅ ꯄꯥꯝꯃꯤꯕ ꯄꯣꯠꯇꯣ ꯑꯗꯨꯒꯤꯗꯃꯛꯇ ꯁꯞꯄꯣꯔꯠ ꯇꯧꯕ ꯃꯥꯟꯕ ꯑꯣꯏꯅ, ꯁꯞꯄꯣꯔꯠ ꯇꯧꯕ ꯑꯣꯏꯅ ꯁꯤꯐꯥꯏ ꯑꯃꯅꯒ ꯃꯅꯤꯄꯨꯔ ꯃꯨꯊꯠꯂꯨꯒ ꯍꯥꯏꯔꯛꯄ ꯋꯥꯍꯩꯁꯤꯗ ꯑꯩꯈꯣꯏꯒꯤ ꯂꯩꯔꯤꯕ MLA 50 ꯍꯥꯏꯇꯥꯔꯦꯀꯣ, ꯂꯩꯍꯧꯔꯤꯕ MLA 50 ꯑꯃꯕꯨꯗꯤ ꯑꯩꯈꯣꯏ ꯂꯥꯏ ꯑꯣꯏꯈ꯭ꯔꯦ꯫ ꯑꯗꯨꯅ ꯉꯁꯥꯏꯒꯤ ꯂꯦꯝꯍꯧꯔꯤꯕ MLA 49ꯗꯨꯅ ꯑꯩꯈꯣꯏ ꯑꯃꯠꯇ ꯑꯣꯏꯅ ꯂꯦꯞꯃꯤꯟꯅꯔꯀꯥꯟꯗ ꯁꯤꯒꯨꯝꯕꯒꯤ ꯊꯧꯑꯣꯡ ꯍꯨꯛꯇꯕ ꯃꯑꯣꯡꯁꯤꯗꯤ ꯑꯩꯈꯣꯏ ꯄꯥꯝꯗꯦ, ꯌꯥꯅꯤꯡꯗꯦꯅ ꯉꯁꯤ ꯆꯞ ꯆꯥꯅ ꯒꯣꯕꯔꯅꯔꯒꯤ ꯃꯃꯥꯡꯗ ꯑꯩꯈꯣꯏ ꯆꯦꯂꯦꯟꯖꯤꯡ ꯇꯧꯕ ꯄꯣꯠ ꯑꯃꯗꯤ ꯑꯩꯈꯣꯏ ꯉꯁꯤ ꯎꯗꯦꯕꯀꯣ꯫ ꯉꯥꯏ ꯍꯥꯏꯔꯛꯄ ꯄꯣꯠꯅꯤꯅ ꯃꯅꯤꯄꯨꯔ ꯃꯨꯊꯠꯂꯨ ꯍꯥꯏꯔ ꯐꯥꯎꯕꯗ ꯌꯥꯅꯤꯡꯕ ꯈꯔ, ꯌꯥꯅꯤꯡꯗꯕ ꯈꯔ, ꯀꯟꯗꯦꯝ ꯇꯧꯕ ꯈꯔ, ꯑꯗꯒꯤ ꯃꯦꯃꯣꯔꯦꯟꯗꯝ ꯏꯕ ꯈꯔ, ꯑꯗꯨ ꯗꯤꯐ꯭ꯔꯦꯟ ꯀꯅꯥꯒꯨꯝꯕ ꯈꯔꯅ ꯉꯁꯥꯏꯒꯤ ꯇꯥꯁꯤꯟ ꯎꯁꯤꯟꯅꯗꯅ ꯑꯗꯨꯝ ꯄꯪꯇꯧ ꯇꯧꯖꯔꯅꯤꯗ, ꯀꯩꯗꯧꯗꯣꯏꯅꯣꯗ, ꯃꯁꯤ ꯁꯦꯀ꯭ꯌꯨꯔꯤꯇꯤ ꯃꯦꯖꯔꯗ ꯃꯅꯤꯄꯨꯔ ꯃꯨꯊꯠꯂꯨ ꯍꯥꯏꯕꯁꯤꯕꯨ ꯁꯦꯀ꯭ꯌꯨꯔꯤꯇꯤ ꯃꯦꯖꯔ ꯑꯣꯏꯕ ꯀꯧꯕ꯭ꯔꯣ ꯁꯤꯕꯨ? ꯄꯍꯜꯒꯥꯝ ꯑꯦꯇꯦꯛꯇ ꯏꯟꯗꯤꯌꯥ ꯕꯣꯔꯗꯔ ꯂꯥꯟꯁꯤꯜꯂꯛꯑꯒ ꯄꯥꯀꯤꯁꯇꯥꯟꯗ ꯕꯦꯁ ꯇꯧꯕ ꯇꯦꯔꯣꯔꯤꯁ ꯃꯌꯥꯝ ꯑꯃꯅ ꯂꯥꯛꯑꯒ ꯃꯅꯤꯄꯨꯔꯒꯤ, ꯏꯟꯗꯤꯌꯥꯒꯤ ꯑꯗꯨꯒꯨꯝꯕ ꯇꯨꯔꯤꯁꯇꯔ ꯃꯌꯥꯝ ꯑꯃ ꯅꯣꯡꯃꯩꯅ ꯀꯥꯞꯄ ꯍꯥꯠꯄ ꯃꯇꯝꯗ ꯑꯩꯈꯣꯏ ꯏꯟꯗꯤꯌꯥꯗ ꯈꯛꯇ ꯑꯦꯛꯁꯟ ꯂꯧꯈꯠꯂꯦꯀꯣ꯫ ꯋꯤꯗꯥꯎꯠ ꯑꯩꯈꯣꯏꯒꯤ ꯔꯨꯂꯤꯡ ꯑꯃꯗꯤ ꯑꯣꯄꯣꯖꯤꯁꯟ ꯈꯥꯏꯗꯅ ꯑꯦꯕ꯭ꯔꯤ ꯄꯥꯔꯁꯟ ꯈꯨꯗꯤꯡꯃꯛ ꯂꯣꯏꯅ ꯃꯥꯟꯅꯃꯤꯟꯅꯔꯀꯥꯟꯗ, ꯋꯥꯔꯦꯞ ꯂꯧꯃꯤꯟꯅꯔꯀꯥꯟꯗ ꯈꯨꯗꯛꯇ ꯑꯗꯨꯝ ꯔꯤꯇꯥꯂꯤꯌꯦꯠ ꯇꯧꯍꯜꯂꯤꯀꯣ꯫ ꯑꯩꯈꯣꯏꯅ ꯍꯥꯏꯖꯅꯤꯡꯉꯤꯗꯅ, ꯑꯗꯨ ꯑꯣꯏ ꯇꯥꯔꯒꯗꯤ ꯑꯩꯈꯣꯏ ꯄꯍꯜꯒꯥꯝ ꯑꯦꯇꯦꯛꯇ ꯑꯗꯨꯒꯨꯝꯕ ꯇꯦꯔꯣꯔꯤꯁꯅ ꯇꯧꯔꯛꯄ ꯄꯣꯠꯇꯣ ꯅꯦꯛꯁ ꯑꯃꯨꯛ ꯂꯥꯛꯄ ꯃꯇꯝꯗ ꯀꯩꯗꯧꯔꯦ? ꯄꯍꯜꯒꯥꯝꯗ ꯑꯃꯨꯛ ꯇꯦꯔꯣꯔꯤꯁꯅ ꯑꯦꯇꯦꯛ ꯇꯧꯔꯛꯄ ꯌꯥꯏ꯫ ꯅꯣꯏ ꯏꯟꯗꯤꯌꯥ ꯊꯥꯔꯛꯀꯅꯨ, ꯅꯣꯏ ꯃꯍꯥꯔꯥꯁꯇ꯭ꯔ ꯊꯥꯔꯛꯀꯅꯨ, ꯗꯦꯜꯂꯤ ꯊꯥꯔꯛꯀꯅꯨ, ꯃꯣꯏ ꯑꯗꯒꯤ ꯄꯠꯅꯥ ꯊꯥꯔꯛꯀꯅꯨ, ꯅꯠꯇ꯭ꯔꯒꯅ ꯉꯁꯥꯏꯒꯤ ꯁꯦ, ꯀꯩꯅꯣ ꯊꯥꯔꯛꯀꯅꯨ, UP ꯊꯥꯔꯛꯀꯅꯨ ꯍꯥꯏꯕꯁꯦ, ꯑꯗꯨꯗ ꯇꯥꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯅ ꯍꯥꯏꯕ ꯌꯥꯕ꯭ꯔꯥ ꯄꯣꯠꯂꯕ? ꯍꯣꯏ꯫ ꯑꯣꯏꯅꯤꯡꯕ ꯑꯣꯏꯁꯅꯨ, ꯇꯧꯅꯤꯡꯕ ꯇꯧꯖꯔꯛꯁꯅꯨ, ꯏꯟꯗꯤꯌꯥ ꯃꯅꯨꯡꯒꯤ ꯂꯩꯔꯤꯕ ꯑꯦꯅꯤ ꯀꯥꯏꯟ ꯑꯣꯐ ꯁ꯭ꯇꯦꯠ ꯑꯃꯒꯤ ꯅꯠꯇ꯭ꯔꯒ ꯏꯟꯗꯤꯌꯥꯒꯤ ꯂꯩꯔꯤꯕ ꯑꯗꯨꯒꯨꯝꯕ ꯁ꯭ꯇ꯭ꯔꯛꯆꯔꯁꯦ ꯑꯩꯈꯣꯏ ꯊꯥꯍꯜꯂꯒ ꯉꯥꯛꯑꯒ ꯑꯩꯈꯣꯏ ꯆꯠꯅ ꯍꯣꯠꯅ ꯇꯥꯏꯌꯦꯕ꯫ ꯑꯗꯨꯒꯨꯝꯕꯗꯣ ꯉꯥꯛꯀꯦ ꯍꯥꯏꯕꯒꯤꯗꯃꯛꯇ ꯅꯠꯇ꯭ꯔꯣ ꯃꯣꯏ ꯂꯩꯔꯤꯁꯤꯕꯣ? ꯍꯣꯏ꯫ ꯑꯗꯨꯒꯨꯝꯕ ꯃꯌꯥꯝꯗꯨ, ꯑꯁꯣꯏꯕ ꯃꯌꯥꯝꯗꯨ ꯎꯔꯀꯥꯟꯗꯅꯤ ꯁꯤꯗ ꯑꯩꯈꯣꯏꯅ ꯍꯦꯛ ꯊꯃꯣꯏꯗ ꯀꯥꯔꯤꯕ MLA ꯃꯌꯥꯝꯁꯤꯅ ꯑꯩꯈꯣꯏ ꯍꯣꯔꯦꯟ ꯐꯦꯁꯕꯨꯛ ꯄꯦꯖ ꯑꯃꯗ ꯅꯠꯇ꯭ꯔꯒꯅ ꯋꯥꯠꯁꯑꯦꯞ ꯄꯦꯖ ꯑꯃꯗ ꯅꯠꯇ꯭ꯔꯒꯅ ꯑꯩꯈꯣꯏꯒꯤ ꯃꯦꯗꯤꯌꯥꯗ "ꯑꯥꯏ ꯀꯟꯗꯦꯝ" ꯍꯥꯏꯅ ꯇꯧꯔꯒ, ꯀꯟꯗꯦꯝ ꯍꯥꯏꯅ ꯇꯧꯔꯀꯥꯟꯗ ꯃꯥꯒꯤ ꯂꯦꯇꯔ ꯍꯦꯗ, ꯑꯁꯣꯛ ꯌꯦꯛꯄ ꯂꯦꯇꯔ ꯍꯦꯗꯇꯨꯗꯩꯗ ꯃꯃꯤꯡ ꯃꯊꯥ ꯈꯔ ꯄꯜꯂꯒ ꯀꯟꯗꯦꯝ ꯇꯧꯔꯛꯄ ꯄꯣꯠꯇꯨꯅꯗꯤ, ꯃꯗꯨꯅꯗꯤ ꯍꯦꯟꯅ ꯃꯗꯨ ꯏꯐꯦꯛꯇꯤꯚ ꯑꯣꯏꯕ ꯅꯠꯇꯦ ꯍꯥꯏꯖꯕꯅꯤꯗꯀꯣ꯫ ꯍꯣꯏ꯫ ꯑꯗꯣ ꯀꯟꯗꯦꯝ ꯇꯧꯔꯤꯁꯤꯁꯨ ꯐꯩ, ꯐꯕꯕꯨꯗꯤ ꯐꯠꯇꯦ ꯍꯥꯏꯕ ꯅꯠꯇꯦ꯫ ꯇꯧꯕꯇꯕꯨ ꯑꯩꯈꯣꯏ ꯍꯥꯏꯖꯅꯤꯡꯉꯤꯅ ꯃꯅꯤꯄꯨꯔ ꯃꯨꯊꯠꯂꯨ ꯍꯥꯏꯔꯕꯗꯨ ꯐꯥꯎꯕꯗ ꯑꯩꯈꯣꯏ ꯇꯉꯥꯏ ꯐꯗꯅ ꯑꯣꯄꯣꯖꯤꯁꯟ ꯑꯃꯗꯤ ꯔꯨꯂꯤꯡ ꯈꯥꯏꯗꯅ ꯆꯞ ꯃꯥꯟꯅꯅ ꯑꯩꯈꯣꯏ ꯗꯤꯁꯤꯖꯟ ꯂꯧꯃꯤꯟꯅꯔꯀꯥꯟꯗ ꯁꯤꯒꯨꯝꯕ ꯅꯦꯆꯔꯁꯤꯗꯤ ꯃꯑꯣꯡ ꯇꯥꯗꯕ ꯄꯣꯠ ꯑꯃꯅꯤ꯫ ꯃꯁꯤꯗꯤ ꯃꯅꯤꯄꯨꯔ ꯊꯨꯒꯥꯏꯅ ꯍꯣꯠꯅꯕꯅꯤ, ꯏꯟꯗꯤꯌꯥ ꯊꯨꯒꯥꯏꯅ ꯍꯣꯠꯅꯕꯅꯤ꯫ ꯑꯁꯤꯒꯨꯝꯕ ꯑꯦꯟꯇꯤ ꯇꯦꯔꯣꯔ, ꯑꯩꯈꯣꯏꯒꯤ ꯏꯟꯗꯤꯌꯥꯒꯤ ꯑꯣꯏꯕ ꯑꯩꯈꯣꯏꯒꯤ ꯐꯤꯂꯤꯡ ꯁꯥꯒꯠꯄ, ꯑꯗꯨꯒꯨꯝꯕ ꯑꯦꯟꯇꯤ ꯃꯅꯤꯄꯨꯔ ꯁꯥꯒꯠꯄ, ꯑꯩꯈꯣꯏ ꯂꯣꯒꯤ ꯑꯦꯒꯦꯟꯁꯇ ꯂꯩꯕ ꯑꯗꯨꯒꯨꯝꯕ ꯇꯦꯔꯣꯔꯤꯁ ꯊꯧꯑꯣꯡ ꯊꯧꯗꯥꯡ ꯇꯧꯕ ꯀꯥꯡꯕꯨꯁꯤꯡꯁꯤꯒꯤ ꯑꯣꯏꯕ ꯃꯥꯟꯅꯕ ꯃꯑꯣꯡ ꯃꯥꯟꯕ ꯀꯥꯡꯕꯨꯁꯤꯡꯁꯤꯗꯤ ꯆꯞ ꯆꯥꯅ ꯃꯗꯨ ꯑꯦꯛꯁꯟ ꯂꯧꯈꯠꯇ꯭ꯔꯒꯗꯤ ꯑꯩꯈꯣꯏ ꯁꯤ ꯇꯧꯒꯅꯤꯒ ꯍꯥꯏꯕꯗꯣ ꯐ꯭ꯔꯤꯗꯝ ꯂꯧꯃꯤꯟꯅꯔꯀꯥꯟꯗ ꯉꯁꯤ ꯑꯦꯛꯁꯟ ꯂꯧꯕ ꯌꯥꯕ ꯃꯇꯝ ꯑꯣꯏꯔꯕꯅꯦ ꯍꯥꯏꯕꯅꯤꯗꯀꯣ꯫ ꯍꯣꯏ꯫ ꯑꯗꯨꯅ ꯏꯟꯀ꯭ꯋꯥꯔꯤ ꯇꯧꯔꯤ, ꯏꯟꯀ꯭ꯋꯥꯔꯤ ꯇꯧꯔꯤ, ꯑꯗꯨꯒꯨꯝꯅ ꯆꯞ ꯃꯥꯟꯅꯩ꯫ ꯑꯗꯨꯅ ꯃꯅꯤꯄꯨꯔꯁꯤꯗꯤ ꯑꯩꯈꯣꯏ ꯉꯁꯥꯏ ꯍꯥꯏꯔꯤꯁꯤꯅꯤ, ꯑꯣꯟꯊꯣꯛ ꯑꯣꯟꯊꯣꯛꯄ ꯀꯣ, ꯑꯣꯟꯊꯣꯛ ꯑꯣꯟꯊꯣꯛꯄ ꯊꯧꯗꯣꯛꯁꯤꯡ ꯃꯔꯥꯡ ꯀꯥꯏꯅ ꯊꯣꯛꯏ ꯀꯥꯏꯅ ꯍꯥꯏꯔꯤꯁꯦ, ꯇꯧꯗꯕꯁꯨ, ꯇꯧꯕ ꯌꯥꯗꯕꯁꯨ ꯑꯗꯨꯝ ꯇꯧꯏ ꯀꯣ, ꯇꯧꯔꯣꯏꯗꯕꯁꯨ ꯑꯗꯨꯝ ꯇꯧꯏ ꯀꯣ, ꯑꯗꯨꯒ then ꯇꯧꯒꯗꯕꯁꯨ ꯑꯗꯨꯝ ꯇꯧꯏ ꯀꯣ, ꯇꯧꯔꯣꯏꯗꯕꯅ ꯀꯔꯥꯏꯅꯣ, ꯇꯧꯒꯗꯕꯅ ꯀꯔꯥꯏꯅꯣ ꯑꯩꯈꯣꯏ ꯃꯦꯟꯃꯥꯟ ꯇꯥꯗꯦꯀꯣ꯫ ꯑꯗꯨꯅ ꯍꯣꯏ꯫ MLA ꯂꯩꯔꯤꯁꯤꯡꯁꯦ PR ꯂꯩꯔꯦꯗꯤ ꯍꯥꯏ, MLA ꯂꯩꯔꯤꯁꯤꯡꯁꯦ ꯇꯁꯦꯡꯅ ꯍꯥꯏꯇꯥꯔꯒꯗꯤ MLAꯒꯤ ꯄꯋꯥꯔ ꯁꯤꯟꯅꯗ꯭ꯔꯕ꯭ꯔꯥ ꯍꯥꯏꯕꯁꯨ ꯅꯠꯇꯦ, ꯑꯗꯨꯝ ꯁꯤꯟꯅꯩꯀꯣ꯫ ꯍꯧꯖꯤꯛ ꯏꯔꯥꯡ ꯊꯣꯛꯂꯦ ꯍꯥꯏꯇꯥꯔꯒꯗꯤ, ꯖꯒꯥ ꯑꯃꯗ ꯏꯔꯥꯡ ꯊꯣꯛꯂꯦ ꯍꯥꯏꯔꯒꯗꯤ MLA ꯀꯧꯈꯠꯂꯛꯑꯅꯤ ꯍꯥ꯫ ꯑꯗꯨꯒ ꯅꯣꯏ ꯑꯝꯇ ꯄ꯭ꯔꯖꯥꯁꯨ ꯌꯥꯅꯕ ꯅꯨꯡꯁꯤꯅꯕ ꯇꯧ ꯍꯥꯏꯔꯛꯑꯅꯤ ꯅꯠꯇ꯭ꯔꯣ? ꯑꯗꯨꯗꯤ MLAꯗꯣ ꯑꯗꯨꯝ ꯑꯗꯨ ꯍꯥꯏꯔꯛꯑꯃꯤꯅ ꯃꯗꯨ ꯈꯥꯝꯅꯕ ꯍꯣꯠꯅꯔꯅꯤ, ꯌꯥꯅꯕ ꯍꯣꯠꯅꯔꯅꯤ꯫ ꯑꯗꯩ then ꯑꯃꯅ ꯑꯃꯨꯛ ꯀꯩꯁꯨ ꯅꯠꯇꯕꯗꯅ ꯑꯃꯨꯛ ꯌꯥꯝ ꯑꯔꯨꯕ, ꯌꯥꯝ ꯀ꯭ꯔꯨꯁꯤꯌꯦꯜ ꯑꯣꯏꯕ ꯁ꯭ꯇꯦꯖ ꯑꯃ ꯂꯥꯛꯀꯥꯟꯗꯅ ꯑꯩꯈꯣꯏꯗꯤ PR ꯂꯩꯈ꯭ꯔꯕꯅꯤꯅ MLA power ꯂꯩꯖꯗ꯭ꯔꯦ, ꯃꯣꯏ ꯂꯣꯏ ꯄꯥꯏꯁꯟꯈ꯭ꯔꯦ, ꯑꯩꯈꯣꯏ ꯇꯧ ꯉꯝꯗ꯭ꯔꯦ ꯑꯃꯨꯛ ꯍꯥꯏꯔꯛꯀꯅꯤ ꯅꯠꯇ꯭ꯔꯥ? ꯍꯣꯏ꯫ ꯑꯁꯨꯝ ꯅꯥꯀꯟꯗꯅ ꯑꯃꯨꯛ ꯇꯧꯗ꯭ꯔꯕ꯭ꯔꯥ ꯍꯥꯏꯕꯁꯨ ꯅꯠꯇꯦ, ꯑꯗꯨꯝ ꯇꯧꯍꯜꯂꯛꯀꯅꯤ MLA power. Then ꯑꯃꯅ ꯁꯨꯡꯁꯤ ꯁꯤꯖꯤꯟꯅꯗ꯭ꯔꯕ꯭ꯔꯥ ꯍꯥꯏꯕꯁꯨ ꯅꯠꯇꯦ, ꯑꯗꯨꯝ ꯁꯤꯖꯤꯟꯅꯔꯛꯀꯅꯤ꯫ ꯑꯗꯩ then ꯑꯃꯅ ꯑꯃꯨꯛ ꯁꯤꯖꯤꯟꯅꯔꯣꯅ ꯍꯥꯏꯔꯁꯨ ꯑꯃꯨꯛ ꯌꯥꯔꯣꯏ ꯍꯥꯏꯔꯛꯀꯅꯤꯀꯣ꯫ ꯁꯤꯒꯨꯝꯕ ꯑꯩꯈꯣꯏꯗ ꯌꯥꯝꯅ ꯀꯟꯐ꯭ꯌꯨꯖꯤꯡ ꯑꯣꯏꯕ, ꯆꯌꯦꯠ ꯈꯣꯌꯦꯠꯅꯕ ꯑꯗꯨꯝ ꯇꯧꯕ, ꯍꯥꯏꯗꯤ ꯄꯣꯠ ꯑꯗꯨꯝ ꯃꯌꯥꯝ ꯂꯩ꯫ ꯑꯗꯨꯒꯨꯝꯕ ꯃꯌꯥꯝꯁꯤ ꯎꯔꯀꯥꯟꯗꯅꯤ ꯉꯁꯤ ꯚꯦꯇꯔꯟ ꯄꯣꯂꯤꯇꯤꯁꯤꯌꯟ ꯑꯣꯏꯕꯤꯔꯤꯕ ꯇꯥꯃꯣ ꯖꯣꯏꯅꯒ, ꯑꯪꯀꯜ ꯖꯣꯏꯅꯒ ꯉꯁꯤ ꯀꯔꯤ ꯍꯥꯏꯅꯤ, ꯑꯣꯟꯊꯣꯛ ꯑꯣꯟꯊꯣꯛꯄ ꯊꯧꯗꯣꯛ ꯃꯌꯥꯝ ꯑꯃ ꯉꯁꯤ ꯃꯅꯤꯄꯨꯔ ꯇꯧꯋꯦ ꯀꯥꯏꯅ ꯍꯥꯏꯔꯛꯏꯁꯦ꯫ ꯃꯁꯤ ꯃꯥꯒꯤ ꯂꯣꯡ ꯑꯦꯛꯁꯄꯤꯔꯤꯌꯦꯟꯁꯅꯤ ꯀꯣ, ꯃꯥꯅ ꯃꯤꯅꯤꯁꯇꯔ ꯑꯣꯏꯗꯅ, MLA ꯀꯌꯥꯔꯛ ꯀꯥꯗꯅ, ꯂꯩꯕꯥꯛꯀꯤ ꯑꯣꯏꯕ ꯑꯗꯨꯒꯨꯝꯕ ꯄ꯭ꯂꯦꯠꯐꯣꯝꯗ ꯃꯌꯥꯝ ꯂꯩꯗꯅ ꯃꯤꯌꯥꯝꯒꯤ ꯁꯦꯕꯥ ꯇꯧꯗꯨꯅ ꯂꯥꯛꯄꯤꯔꯝꯕ ꯑꯗꯨꯒꯨꯝꯕ ꯇꯝꯖꯅꯤꯡꯉꯥꯏ ꯑꯣꯏꯕ ꯑꯗꯨꯒꯨꯝꯕ ꯄꯣꯂꯤꯇꯤꯀꯦꯜ ꯚꯦꯇꯔꯟ ꯄꯣꯂꯤꯇꯤꯁꯤꯌꯥꯟꯅꯤꯀꯣ꯫ ꯑꯗꯨꯅ ꯃꯥꯅ ꯊꯦꯡꯅꯔꯛꯄ ꯑꯦꯛꯁꯄꯤꯔꯤꯌꯦꯟꯁ ꯃꯌꯥꯝꯁꯤꯅ ꯃꯔꯝ ꯑꯣꯏꯔꯀꯥꯟꯗ ASPR ꯃꯅꯨꯡꯗꯁꯨ ꯑꯗꯨꯝ ꯇꯧꯐꯝ ꯊꯣꯛꯄ ꯊꯣꯛꯇꯕ ꯃꯌꯥꯝ ꯂꯩꯔꯝꯒꯅꯤ ꯂꯣꯒꯤ ꯃꯇꯨꯡ ꯏꯟꯅꯀꯣ꯫ ꯑꯗꯨꯒꯨꯝꯕ ꯃꯌꯥꯝꯗꯨ ꯌꯦꯡꯉꯀꯥꯟꯗ ꯉꯁꯥꯏꯒꯤ ꯑꯩꯈꯣꯏꯒꯤ ꯁ꯭ꯄꯤꯀꯔꯅ ꯑꯩꯈꯣꯏꯒꯤ ꯄꯥꯔꯇꯤ ꯄ꯭ꯔꯁꯤꯗꯦꯟ ꯑꯃꯅ ꯊꯣꯛ ꯀꯧꯔꯀꯥꯟꯗ ꯆꯠꯄ ꯌꯥꯎꯕ ꯁꯔꯨꯛ ꯌꯥꯕ ꯍꯥꯏꯕꯁꯤ ꯑꯗꯥꯏ ꯑꯦꯔꯤꯌꯥꯗꯨꯗ ꯃꯥꯒꯤ ꯄꯥꯏꯔꯤꯕ ꯃꯥꯒꯤ ꯄꯣꯁ ꯍꯥꯏꯇꯥꯔꯦꯀꯣ, ꯁ꯭ꯄꯤꯀꯔꯒꯤ ꯄꯣꯁꯇꯨꯒꯤ ꯑꯣꯏꯕ ꯃꯔꯝꯗ ꯆꯦꯜꯂꯤꯕ ꯏꯆꯦꯜꯗꯨ ꯃꯗꯨ ꯐꯖꯕ꯭ꯔꯥ ꯐꯖꯗꯕ꯭ꯔꯥ ꯍꯥꯏꯕ ꯄꯣꯠꯇꯨꯒꯤ ꯃꯇꯥꯡꯗ ꯉꯁꯥꯏꯒꯤ ꯑꯗꯨꯒꯤ ꯄꯣꯠꯇꯨꯅꯤ ꯄꯨꯊꯣꯛꯏ ꯄꯣꯠꯁꯛꯁꯤ ꯅꯤꯡꯁꯤꯡꯒꯦ ꯍꯥꯏꯔꯒꯗꯤꯀꯣ꯫ ꯑꯗꯨꯅ ꯉꯁꯥꯏ ꯑꯦꯔꯤꯌꯥꯗꯨꯗ ꯉꯁꯥꯏꯒꯤ ꯅ꯭ꯌꯨꯇ꯭ꯔꯦꯜ ꯂꯩꯒꯗꯧꯕ, ꯅ꯭ꯌꯨꯇ꯭ꯔꯦꯜ ꯎꯠꯀꯗꯧꯕ, ꯑꯗꯩ then speaker ꯍꯥꯏꯕꯒꯤ ꯃꯥꯒꯤ ꯂꯧꯐꯝ ꯊꯣꯛꯄ ꯔꯣꯜꯗꯨ ꯑꯗꯥꯏ ꯑꯦꯔꯤꯌꯥꯗꯨꯗ ꯗꯦꯀꯣꯔꯝ ꯊꯨꯒꯥꯏꯔꯛꯑꯦ ꯀꯣ꯫ ꯃꯥꯏ ꯄꯥꯔꯇꯤꯗꯨꯅꯒꯤ ꯄꯥꯔꯇꯤ ꯄ꯭ꯔꯁꯤꯗꯦꯟ ꯂꯨꯁꯤꯜꯂꯛꯑꯦ, ꯄꯥꯔꯇꯤꯒꯤ ꯋꯥꯜꯅ ꯂꯨꯁꯤꯜꯂꯛꯑꯦ ꯍꯥꯏꯕ ꯄꯣꯠꯇꯨꯅ ꯂꯥꯛꯆꯔꯤꯁꯤꯀꯣ꯫ ꯑꯗꯨꯅ ꯑꯗꯨꯒꯨꯝꯕ ꯃꯌꯥꯝꯗꯨꯒꯤ ꯑꯣꯏꯕ ꯄꯣꯠꯅꯤ, ꯁꯤꯝꯄꯜ ꯂꯣꯖꯤꯛꯅꯤ꯫ ꯑꯗꯨꯅ ꯁ꯭ꯄꯤꯀꯔ ꯑꯃ ꯑꯣꯏꯅ ꯃꯥꯒꯤ ꯂꯩꯐꯝ ꯊꯣꯛꯄ ꯍꯥꯎꯁꯇ ꯂꯩꯒꯗꯧꯕ ꯃꯥꯒꯤ ꯄ꯭ꯔꯣꯁꯤꯗꯤꯡ, ꯍꯥꯏꯗꯤ ꯐꯖꯅ ꯅꯤꯡꯊꯤꯖꯅ ꯄꯥꯡꯊꯣꯛꯀꯗꯧꯕ ꯇꯧꯒꯗꯧꯕ ꯃꯌꯥꯝꯗꯨꯒꯤ ꯑꯣꯏꯕ ꯑꯣꯟꯅ ꯇꯩꯅꯕꯗ ꯀꯩꯒꯨꯝꯕ ꯈꯔ ꯌꯥꯎꯔꯛꯄ ꯄꯣꯠꯇꯨꯅꯤ ꯃꯥꯅ ꯉꯁꯥꯏꯒꯤ ꯑꯣꯟꯊꯣꯛ ꯑꯣꯟꯊꯣꯛꯄ ꯊꯧꯗꯣꯛ ꯃꯌꯥꯝ ꯑꯃ ꯌꯥꯎꯋꯦ ꯍꯥꯏꯔꯛꯏꯁꯤꯀꯣ꯫ ꯑꯗꯨꯅ ꯑꯩꯈꯣꯏꯅ ꯑꯃꯨꯛ ꯍꯥꯏꯖꯅꯤꯡꯉꯤꯗꯨꯅ ꯑꯗꯨꯗ ꯅꯠꯇꯅ, ꯁꯤꯗ ꯅꯠꯇꯅ ꯑꯣꯟꯊꯣꯛ ꯑꯣꯟꯊꯣꯛꯄ ꯃꯌꯥꯝ ꯑꯃꯗꯤ ꯑꯩꯈꯣꯏ ꯎꯔꯦꯗꯅ ꯃꯅꯤꯄꯨꯔꯗꯀꯣ꯫ ꯑꯣꯟꯊꯣꯛ ꯑꯣꯟꯊꯣꯛꯄ ꯃꯌꯥꯝ ꯎꯔꯦ꯫ ꯑꯩꯈꯣꯏ ꯃꯌꯥꯝ ꯎꯔꯁꯨ ꯂꯩꯔꯦ ꯃꯤꯃꯥꯡꯗꯀꯣ꯫ ꯑꯗꯨꯅ ꯀꯥꯎꯕ ꯉꯝꯃꯣꯏꯗꯕ ꯍꯤꯁꯇ꯭ꯔꯤ ꯃꯌꯥꯝ ꯂꯩ, ꯀꯥꯎꯕ ꯉꯝꯃꯣꯏꯗꯕ ꯄꯨꯋꯥꯔꯤ ꯃꯌꯥꯝ ꯂꯩ꯫ ꯑꯩꯈꯣꯏ ꯀꯥꯎꯊꯣꯛꯁꯤ, ꯀꯥꯎꯊꯣꯛꯀꯨꯝꯁꯤ ꯅꯠꯇ꯭ꯔ ꯃꯗꯨꯃꯛ ꯑꯩꯈꯣꯏ ꯂꯃꯟ ꯈꯨꯝꯁꯤ ꯍꯥꯏꯕ ꯅꯠꯆꯗꯦ꯫ ꯑꯗꯨꯅ ꯀꯥꯎꯊꯣꯛꯄ ꯌꯥꯗꯕ ꯑꯩꯈꯣꯏꯒꯤ ꯍꯤꯁꯇ꯭ꯔꯤ ꯃꯌꯥꯝ ꯑꯃ, ꯑꯗꯩ ꯀꯥꯎꯊꯣꯛꯄ ꯌꯥꯔꯣꯏꯗꯕ ꯍꯤꯁꯇ꯭ꯔꯤ ꯃꯌꯥꯝ ꯑꯃ, ꯑꯗꯩ then ꯊꯃꯣꯏꯗ ꯄꯦꯟꯗ꯭ꯔꯕ ꯃꯌꯥꯝ ꯂꯩꯕꯁꯤꯡꯗꯨꯗꯤ ꯑꯦꯁ ꯄꯥꯔ ꯂꯣꯒꯤ ꯃꯇꯨꯡ ꯏꯟꯅ ꯃꯗꯨꯒꯤꯗꯃꯛꯇ ꯃꯇꯨꯡꯗ ꯑꯃꯨꯛ ꯊꯣꯛꯇꯅꯕ ꯍꯥꯏꯇꯥꯔꯦ, ꯀꯟꯁꯤꯀ꯭ꯋꯦꯟꯁ ꯃꯇꯨꯡ ꯊꯣꯛꯇꯅꯕꯒꯤꯗꯃꯛꯇ, ꯑꯗꯨꯒꯤꯗꯃꯛꯇ ꯂꯣ ꯃꯦꯀꯤꯡ ꯕꯣꯗꯤꯗ ꯂꯩꯔꯀꯥꯟꯗ ꯂꯣ ꯁꯦꯝꯃꯨ ꯀꯣ, ꯂꯩꯕꯥꯛ ꯁꯥꯁꯟ ꯇꯧ, ꯑꯗꯨꯒꯨꯝꯕ ꯂꯣꯅ ꯌꯥꯗꯕ ꯊꯕꯛꯁꯤꯡꯗꯣ ꯇꯁꯦꯡꯅ ꯃꯗꯨ ꯀꯔꯤ ꯍꯥꯏꯅꯤ, ꯊꯦꯡꯅꯧ ꯍꯥꯏꯕꯒꯤꯗꯃꯛꯇ ꯃꯣꯏꯗ ꯏꯟꯗꯤꯌꯥꯒꯤ ꯄꯣꯂꯤꯇꯤꯛꯁꯇ ꯌꯥꯎꯗꯅ ꯑꯩꯈꯣꯏ ꯀꯔꯤ ꯍꯥꯏꯅꯤ, ꯚꯣꯠ ꯇꯧꯗꯅ, ꯚꯣꯠ ꯀꯥꯍꯟꯗꯅ ꯃꯣꯏꯗ ꯑꯗꯨꯒꯤ ꯔꯥꯏꯠꯇꯨ ꯃꯣꯏꯗ ꯄꯤꯔꯤ ꯅꯠꯇ꯭ꯔꯣ? ꯈꯨꯗꯝ ꯑꯣꯏꯅ ꯁꯦ ꯆꯨꯔꯆꯥꯟꯄꯨꯔꯗ ꯄꯣꯄꯤ ꯊꯥꯕꯁꯤ ꯆꯨꯔꯆꯥꯟꯄꯨꯔꯒꯤ ꯀꯥꯈꯤꯕ MLA LM ꯈꯥꯎꯇꯦꯟꯅ ꯄꯣꯄꯤꯁꯤ ꯂꯩ ꯐꯖꯕꯩ ꯊꯥꯏꯒ ꯂꯩꯅꯤꯀꯣ꯫ ꯑꯗꯨꯒꯨꯝꯕ ꯄꯣꯄꯤꯁꯤꯅ ꯁꯣꯝ ꯅꯥꯀꯟꯗ ꯒꯚꯔꯟꯃꯦꯟꯠꯅ, ꯃꯅꯤꯄꯨꯔꯒꯤ ꯂꯩꯉꯥꯛꯅ ꯀꯩꯗꯧꯔꯦ? ꯃꯅꯤꯄꯨꯔ ꯒꯚꯔꯟꯃꯦꯟꯠꯅ ꯀꯩꯗꯧꯔꯦ? ꯗ꯭ꯔꯒꯀꯤ ꯑꯗꯨꯒꯨꯝꯕ ꯌꯥꯝꯅ ꯔꯤꯂꯦꯇꯦꯗ ꯑꯣꯏꯕ ꯑꯗꯨꯒꯨꯝꯕ ꯄꯣꯠꯁꯛ ꯑꯃꯅꯤ, ꯗ꯭ꯔꯒꯅꯤ, ꯑꯗꯨꯅ ꯃꯁꯤ ꯌꯥꯗꯦ ꯍꯥꯏꯅ, ꯂꯣꯅ ꯌꯥꯗꯦ ꯍꯥꯏꯅ ꯄꯣꯄꯤꯁꯦ ꯄꯥꯛꯇꯛꯅ ꯌꯥꯟꯊꯠꯄ ꯍꯧꯔꯛꯏꯅꯤꯀꯣ꯫ ꯑꯗꯨꯒ MLA, ꯀꯥꯔꯤꯕ MLAꯗꯨꯅ ꯀꯩꯗꯧꯔꯦ? ꯂꯩ ꯐꯖꯕꯩ ꯊꯥꯒꯠꯂꯦ ꯍꯥꯏꯒꯠꯂꯛꯏꯅꯤꯀꯣ꯫ ꯑꯣꯟꯅ ꯇꯩꯅꯅ ꯆꯨꯔꯆꯥꯟꯄꯨꯔꯗ ꯑꯩꯈꯣꯏ ꯄꯣꯄꯤ ꯐꯦꯁꯇꯤꯚꯦꯜ ꯇꯧꯈꯠꯂꯛꯏꯅꯤꯀꯣ꯫ ꯑꯗꯨꯒꯨꯝꯕ ꯑꯩꯈꯣꯏꯒꯤ ꯇꯩꯑꯣꯟꯅꯕ, ꯏꯑꯣꯟ ꯑꯣꯟꯅꯕ ꯄꯣꯠ ꯑꯃ, ꯑꯩꯈꯣꯏꯗ ꯀꯟꯐ꯭ꯌꯨꯖꯟꯒꯤ ꯄꯣꯠ ꯑꯃ ꯁꯨꯝ ꯂꯩꯕꯁꯦ, ꯃꯁꯤ ꯁꯤꯒꯨꯝꯕ ꯃꯌꯥꯝꯁꯤ ꯎꯔꯛꯑꯀꯥꯟꯗꯅꯤ ꯉꯁꯤ ꯑꯩꯈꯣꯏ ꯃꯤꯌꯥꯝꯅꯁꯨ ꯑꯗꯨꯝ ꯀꯔꯤ ꯍꯥꯏꯅꯤ, ꯇꯧꯔꯣꯏꯗꯕ, ꯑꯣꯏꯔꯣꯏꯗꯕ, ꯑꯗꯒꯤ ꯀꯔꯤ ꯍꯥꯏꯅꯤ, ꯌꯥꯗꯕ ꯃꯌꯥꯝ ꯑꯃ ꯄꯪꯇꯧ ꯇꯧꯅꯕꯒꯤ ꯃꯑꯣꯡ ꯑꯃ ꯁꯨꯝ ꯎꯅꯔꯛꯄꯁꯦ, ꯁꯤꯒꯨꯝꯕꯒꯤ ꯃꯌꯥꯝꯗꯨꯅꯤ꯫ ꯑꯗꯨꯅ ꯃꯅꯤꯄꯨꯔꯗꯗꯤ ꯑꯣꯟꯊꯣꯛ ꯑꯣꯟꯊꯣꯛꯄ ꯊꯧꯗꯣꯛ ꯃꯌꯥꯝ ꯑꯃ ꯀꯣ, ꯑꯩꯈꯣꯏ ꯑꯗꯨꯝ ꯑꯩꯈꯣꯏ ꯎꯏ, ꯑꯣꯟꯊꯣꯛ ꯑꯣꯟꯊꯣꯛꯄ ꯃꯌꯥꯝ ꯑꯃ ꯑꯩꯈꯣꯏ ꯇꯥꯏ ꯍꯥꯏꯕꯁꯦ, ꯃꯁꯤꯗꯤ ꯍꯥꯏꯕ ꯍꯥꯏꯃꯟꯗ꯭ꯔꯕꯅꯤ꯫ ꯑꯗꯨꯅ ꯍꯧꯖꯤꯛ ꯂꯩꯔꯤꯕ ꯐꯤꯕꯝꯁꯤꯁꯨ ꯃꯉꯥꯏ, ꯑꯩꯈꯣꯏ ꯇꯞ ꯇꯞꯅ ꯍꯧꯖꯤꯛꯁꯤꯅꯦ, ꯍꯧꯖꯤꯛ ꯇꯞ ꯇꯞꯅ, ꯇꯞ ꯇꯞꯅ ꯁꯨꯝ ꯏꯔꯥꯡꯁꯦ ꯁꯨꯝ ꯇꯞ ꯇꯞꯅ ꯂꯥꯛꯁꯤꯜꯂꯛꯏꯅꯤꯀꯣ꯫ ꯂꯥꯛꯁꯤꯜꯂꯛꯄꯁꯤ, ꯂꯥꯛꯁꯤꯜꯂꯛꯏꯕ ꯏꯔꯥꯡꯁꯤ ꯇꯁꯦꯡꯅ ꯑꯩꯈꯣꯏ ꯄ꯭ꯔꯖꯥꯁꯤꯡꯒꯤ ꯑꯣꯏꯕ ꯑꯄꯦꯟꯕꯗꯤ ꯑꯣꯏꯕ꯭ꯔꯥ ꯍꯥꯏꯕꯗꯨꯕꯨꯗꯤ ꯅꯠꯇꯦꯕꯀꯣ꯫ ꯍꯣꯏ꯫ ꯇꯁꯦꯡꯅ ꯆꯞ ꯆꯥꯅ ꯏꯔꯥꯡ ꯇꯧꯔꯤꯕ, ꯏꯔꯥꯡ ꯁꯥꯒꯠꯂꯤꯕ, ꯑꯩ ꯇꯧꯕꯤꯗꯦ ꯍꯥꯏꯕ ꯅꯠꯇꯦꯀꯣ, ꯇꯞ ꯇꯞꯅ ꯃꯥꯒꯤ ꯄ꯭ꯔꯣꯁꯤꯗꯤꯡ ꯑꯃꯒꯤ ꯃꯇꯨꯡ ꯏꯟꯅ ꯆꯪꯍꯟꯕꯤꯔꯝꯒꯅꯤꯀꯣ꯫ ꯆꯪꯍꯟꯕꯤꯔꯝꯒꯅꯤ꯫ ꯑꯗꯨ ꯑꯣꯏꯔꯒꯁꯨ ꯉꯁꯥꯏꯒꯤ ꯁꯦ PR ꯂꯩꯈ꯭ꯔꯕ ꯃꯅꯨꯡꯗꯒꯤꯗꯤ ꯑꯩꯈꯣꯏ ꯃꯅꯤꯄꯨꯔꯒꯤ ꯂꯩꯔꯤꯕ ꯅꯍꯥ ꯃꯌꯥꯝ ꯑꯃ, ꯈꯨꯟ ꯉꯥꯛꯆꯔꯝꯕ ꯏꯆꯤꯟ ꯏꯅꯥꯎ ꯃꯌꯥꯝ ꯑꯃ ꯀꯣ, ꯐꯣꯔ ꯑꯦꯛꯖꯥꯝꯄꯜ, ꯑꯔꯥꯝꯕꯥꯏ ꯇꯦꯡꯒꯣꯜ ꯐꯥꯎꯕꯗ ꯑꯩꯈꯣꯏ ꯃꯁꯥ ꯃꯁꯥꯅ ꯈꯨꯟ ꯉꯥꯛꯆꯕꯒꯤ ꯗꯤꯐꯦꯟꯁ ꯇꯧꯖꯅꯕꯒꯤ ꯄꯥꯏꯖꯔꯝꯕ ꯈꯨꯠꯂꯥꯏ ꯃꯌꯥꯝꯁꯤꯡꯗꯣ ꯑꯩꯈꯣꯏ ꯄꯤꯈꯠꯂꯛꯑꯣ꯫ ꯃꯈꯥ ꯇꯥꯅ ꯅꯣ ꯃꯣꯔ ꯅꯣꯡꯃꯩ ꯀꯥꯞꯍꯜꯂꯔꯣꯏ, ꯃꯈꯥ ꯇꯥꯅ ꯅꯣ ꯃꯣꯔ ꯀ꯭ꯔꯥꯏꯝ ꯇꯧꯍꯜꯂꯔꯣꯏ꯫ ꯑꯗꯨꯅ ꯆꯞ ꯆꯥꯅ ꯃꯗꯨ ꯑꯩꯈꯣꯏ ꯊꯦꯡꯅꯃꯤꯟꯅꯔꯁꯤ ꯀꯥꯏꯅ ꯍꯥꯏꯕꯗ ꯑꯩꯈꯣꯏ ꯅꯍꯥ ꯃꯌꯥꯝ ꯑꯃ ꯃꯥꯒꯤ ꯃꯥꯒꯤ ꯄꯨꯂꯤꯁ ꯁ꯭ꯇꯦꯁꯟ, ꯃꯥꯒꯤ ꯃꯥꯒꯤ SPꯁꯤꯡꯒꯤ ꯑꯣꯏꯕ ꯑꯣꯐꯤꯁꯁꯤꯡꯗ ꯂꯣꯏꯅ ꯈꯨꯠꯂꯥꯏ ꯁꯦꯟꯗ ꯇꯧꯕ ꯌꯥꯕ ꯇꯧꯊꯣꯛꯑꯦꯕꯀꯣ꯫ ꯄꯤꯕ ꯌꯥꯕ ꯄꯤꯊꯣꯛꯈ꯭ꯔꯦ꯫ Then ꯑꯗꯨꯒꯤ ꯑꯣꯟꯅ ꯇꯩꯅꯕꯗ ꯀꯨꯀꯤꯒꯤꯗꯤ ꯀꯩꯗꯧꯔꯦ? ꯅꯣ ꯁꯔꯦꯟꯗꯔ ꯍꯥꯏꯒꯠꯂꯛꯏꯅꯤꯀꯣ꯫ ꯑꯗꯨꯅ ꯑꯗꯨꯒꯨꯝꯕ ꯑꯃꯨꯛ ꯍꯟꯅ ꯅꯣꯡꯃꯩ ꯀꯥꯞꯍꯜꯂꯔꯣꯏ, ꯑꯃꯨꯛ ꯍꯟꯅ ꯏ ꯊꯣꯛꯍꯜꯂꯔꯣꯏ, ꯏ ꯇꯥꯍꯜꯂꯔꯣꯏ ꯀꯥꯏꯅ ꯄ꯭ꯔꯣꯃꯤꯁꯦꯁ ꯇꯧꯈꯤꯕ ꯑꯗꯨꯒꯨꯝꯕ ꯑꯩꯈꯣꯏ ꯒꯚꯔꯟꯃꯦꯟꯠꯇꯨꯅ ꯉꯁꯤ ꯀꯩꯗꯧꯔꯦ? ꯑꯗꯨꯝ ꯖꯒꯥ ꯖꯒꯥ ꯈꯔꯗ ꯉꯁꯤ ꯀꯔꯤ ꯍꯥꯏꯅꯤ, ꯀꯨꯝꯃꯛꯇꯅ ꯅꯣꯡꯃꯩ ꯀꯥꯞꯁꯤꯜꯂꯛꯄ ꯀꯣ, ꯅꯍꯥꯟꯒꯤ ꯐꯨꯋꯥꯂꯥꯒꯤ ꯂꯩꯔꯤꯕ ꯑꯍꯟ ꯏꯕꯨꯡꯉꯣꯗꯨꯁꯨ ꯃꯔꯥꯏꯕꯛ ꯐꯕ ꯆꯦꯡ ꯂꯩꯕꯒꯤ ꯍꯤꯡꯍꯧꯕꯩ ꯋꯥꯅꯤ ꯀꯣ꯫ ꯇꯁꯦꯡꯅ ꯏꯟꯇꯦꯟꯁꯅꯦꯜꯂꯤ ꯁꯤꯐꯥꯏ ꯂꯩꯅ ꯐꯥꯎꯕꯗ ꯆꯤꯡꯗꯒꯤ ꯀꯨꯝꯊꯔꯛꯑꯒ, ꯇꯝꯄꯥꯛ ꯌꯧꯅ ꯀꯨꯝꯊꯔꯛꯑꯒ, ꯄ꯭ꯂꯦꯟ ꯑꯦꯔꯤꯌꯥ ꯇꯥꯅ ꯀꯨꯝꯊꯔꯛꯑꯒ, ꯑꯗꯨꯁꯨ ꯃꯈꯣꯏ ꯑꯃꯠꯇ ꯅꯠꯇꯕꯀꯣ, ꯃꯈꯣꯏ ꯇꯔꯨꯛ ꯇꯔꯦꯠ ꯀꯨꯝꯊꯔꯛꯑꯦꯅ ꯃꯌꯥꯝꯅ ꯍꯥꯏꯅꯔꯤꯕꯗꯣ ꯍꯥꯏꯇꯥꯔꯦꯀꯣ꯫ ꯑꯗꯨꯃꯥꯏꯅ ꯀꯨꯝꯊꯔꯛꯑꯒ ꯐꯣꯡꯅ ꯃꯤꯇꯔ 100, 200 ꯈꯛꯇ ꯂꯩꯕ ꯅꯛꯄ ꯗꯤꯁꯇꯦꯟꯁꯇ ꯅꯣꯡꯃꯩꯅ ꯀꯥꯞꯄ ꯍꯥꯏꯁꯦ, ꯃꯤꯗꯣ ꯇꯁꯦꯡꯅ ꯀꯤꯍꯟꯒꯦ ꯈꯣꯡꯍꯟꯒꯦ ꯍꯥꯏꯕ ꯅꯠꯇꯦꯕꯀꯣ꯫ ꯍꯥꯠꯂꯒꯦꯅ ꯀꯨꯝꯊꯔꯛꯄꯅꯦꯕ, ꯅꯠꯇ꯭ꯔꯥ? ꯍꯥꯠꯂꯒꯦꯅ ꯀꯨꯝꯊꯔꯛꯄꯅꯤ, ꯇꯁꯦꯡꯅ ꯆꯦꯡ ꯂꯩꯕꯒꯤ ꯑꯩꯈꯣꯏ ꯍꯤꯡꯍꯧꯕꯩ ꯋꯥꯅꯤ, ꯅꯠꯇ꯭ꯔꯥ? ꯍꯣꯏ꯫ ꯑꯗꯨꯗ ꯐꯣꯡꯅ ꯅꯠꯇ꯭ꯔꯒꯅ ꯂꯣꯟꯅ ꯃꯇꯦꯡ ꯄꯥꯡꯉꯝꯕ ꯌꯥꯏ ꯍꯥꯏꯅ ꯆꯤꯡꯅꯕ ꯑꯗꯨꯒꯨꯝꯕ ꯉꯁꯥꯏ SSBꯒꯤ ꯃꯥꯒꯤ ꯕꯪꯀꯔ ꯑꯃ ꯂꯩꯕꯗꯨꯗ ꯌꯥꯎꯕ ꯁꯤꯐꯥꯏ ꯑꯣꯏꯔꯝꯒꯗꯧ ꯃꯥꯜꯂꯤ, ꯃꯣꯏ ꯃꯔꯤ ꯃꯉꯥ ꯁꯁꯄꯦꯟ ꯇꯧꯔꯦ ꯍꯥꯏꯔꯤꯁꯤ꯫ ꯍꯣꯏ꯫ ꯒꯚꯔꯟꯃꯦꯟꯠꯅ ꯁꯁꯄꯦꯟ ꯇꯧꯔꯦ ꯍꯥꯏꯔꯤꯁꯤ ꯄ꯭ꯔꯖꯥꯁꯤꯡꯗꯨꯒꯤ ꯉꯁꯥꯏꯒꯤ ꯄꯦꯟꯗꯕ ꯅꯨꯡꯉꯥꯏꯇꯕꯗꯨ, ꯄ꯭ꯔꯖꯥꯁꯤꯡꯗꯨꯒꯤ ꯄꯦꯟꯗꯕ ꯅꯨꯡꯉꯥꯏꯇꯕꯗꯨ ꯈꯤꯇꯪ ꯏꯔꯥꯡ ꯅꯦꯝꯊꯅꯅꯕ ꯍꯣꯠꯅꯕꯒꯤ ꯇꯧꯔꯤꯕ꯭ꯔꯥ ꯀꯣ? ꯅꯠꯇ꯭ꯔꯒꯅ ꯊꯑꯣꯏꯅ ꯊꯃꯣꯏ ꯁꯦꯡꯅ ꯑꯗꯨꯒꯨꯝꯕꯗꯨ ꯌꯥꯗꯦꯅ ꯇꯧꯔꯤꯕ꯭ꯔꯥ ꯀꯣꯏꯁꯟ ꯑꯃꯗꯤ ꯂꯩꯌꯦꯕ ꯑꯗꯨꯝ ꯀꯣ꯫ ꯑꯗꯨꯕꯨ ꯁꯁꯄꯦꯟ ꯇꯧꯔꯦ ꯍꯥꯏꯔꯕꯅꯤꯅ ꯄ꯭ꯔꯖꯥꯁꯤꯡꯒꯤ ꯑꯁꯥꯎꯕ ꯈꯔ ꯃꯈꯩꯗꯤ ꯐꯔꯦ ꯀꯣ꯫ ꯇꯧꯕꯇꯕꯨ ꯁ꯭ꯋꯥꯏꯗ ꯃꯈꯨꯠꯇ ꯅꯣꯡꯃꯩꯅ ꯄꯥꯜꯂꯒ ꯁꯣꯛꯎꯔꯤꯕ ꯑꯗꯨꯒꯨꯝꯕ ꯑꯩꯈꯣꯏꯒꯤ ꯑꯍꯟ ꯏꯕꯨꯡꯉꯣꯗꯨꯗꯤ ꯀꯩꯗꯧꯔꯦ? ꯃꯔꯅꯥꯏ ꯇꯥꯔ ꯇꯣꯛꯏꯅꯦ ꯍꯧꯖꯤꯛꯀꯣ꯫ ꯍꯣꯏ꯫ ꯃꯥꯅ ꯃꯥꯒꯤ ꯏꯃꯨꯡ ꯃꯅꯨꯡ ꯄꯨꯖꯕꯅꯤ, ꯃꯥꯅ ꯏꯃꯨꯡ ꯃꯅꯨꯡ ꯊꯥꯛꯆꯕꯅꯤ ꯀꯣ꯫ ꯂꯧꯐꯝꯗꯨꯗꯒꯤ ꯂꯥꯛꯄ ꯐꯧ ꯈꯔꯗꯨꯅ ꯆꯍꯤ ꯑꯃ ꯆꯥꯖꯔꯒ, ꯆꯍꯤꯗꯨꯒꯤ ꯃꯅꯨꯡꯗꯨꯗ ꯑꯇꯣꯞ ꯑꯇꯣꯞꯄ ꯁꯤꯟꯐꯝ ꯃꯌꯥꯝ ꯁꯨꯖꯔꯀꯥꯟꯗ ꯃꯥꯒꯤ ꯐꯦꯃꯤꯂꯤ ꯃꯆꯥ ꯃꯁꯨ ꯍꯤꯡꯅꯅꯕ, ꯃꯆꯥ ꯃꯁꯨ ꯂꯥꯏꯔꯤꯛ ꯇꯝꯅꯅꯕ, ꯑꯗꯩ ꯏꯃꯨꯡ ꯃꯅꯨꯡꯒꯤ ꯂꯩꯇ ꯂꯥꯏꯔ ꯃꯌꯥꯝ ꯑꯃ ꯑꯩꯈꯣꯏꯒꯤ ꯅꯣꯔꯃꯦꯜꯂꯤ ꯑꯗꯨꯝ ꯑꯩꯈꯣꯏꯒꯤ ꯍꯤꯡꯕ ꯌꯥꯅꯕ ꯍꯣꯠꯅꯕ ꯄꯨꯟꯁꯤ ꯃꯍꯤꯡꯗ ꯂꯩꯖꯕ ꯑꯩꯈꯣꯏꯒꯤ ꯃꯩꯇꯩꯒꯤ ꯆꯠꯅꯕꯤ ꯁꯤꯁꯇꯦꯝꯁꯦ ꯀꯩꯗꯧꯔꯦ? ꯉꯁꯤꯗꯤ ꯑꯍꯟꯗꯨ ꯁꯣꯛꯑ ꯇꯥꯔꯀꯥꯟꯗꯗꯤ ꯀꯅꯥꯅ ꯃꯥ ꯑꯍꯟꯗꯨ ꯏꯃꯨꯡꯗ ꯊꯥꯛꯄꯤꯗꯣꯔꯤ? ꯀꯅꯥꯅ ꯏꯃꯨꯡꯗꯨ ꯌꯦꯡꯁꯤꯟꯕꯤꯗꯣꯔꯤ? ꯍꯣꯏ, ꯒꯚꯔꯟꯃꯦꯟꯠꯀꯤ ꯄꯤꯐꯝ ꯊꯣꯛꯄ ꯈꯔ ꯀꯣ, ꯈꯔ ꯕꯦꯅꯤꯐꯤꯠ ꯈꯔ ꯄꯤꯔꯛꯈꯤꯕꯗꯤ ꯌꯥꯏ ꯀꯣ, ꯁꯣꯛꯑꯃꯤꯅ ꯄꯜꯂꯃꯤꯅ꯫ ꯑꯗꯨ ꯃꯗꯨꯃꯛꯅꯗꯤ ꯃꯥꯒꯤ ꯂꯦꯝꯍꯧꯔꯤꯕ ꯔꯤꯃꯦꯅꯤꯡ ꯂꯥꯏꯐ ꯀꯣ, ꯔꯤꯃꯦꯅꯤꯡ ꯂꯥꯏꯐꯇꯨꯗꯤ ꯃꯗꯨ ꯍꯥꯟꯅꯒꯤ ꯂꯥꯏꯐꯇ ꯑꯣꯏꯌꯣ ꯍꯥꯏꯕꯗꯤ ꯌꯥꯔꯔꯣꯏꯕ ꯄꯣꯠꯇꯨ, ꯅꯠꯇ꯭ꯔꯥ? ꯑꯗꯨ ꯆꯦꯡ ꯂꯩꯗꯅ ꯍꯤꯡꯍꯧꯔꯤꯕ ꯑꯍꯟꯗꯣ, ꯆꯦꯡ ꯂꯩꯗꯅ ꯍꯤꯡꯍꯧꯔꯤꯕ ꯑꯍꯟꯗꯣ ꯉꯁꯤ ꯀꯩꯗꯧꯔꯦ? ꯁꯤ PR ꯃꯅꯨꯡꯅꯦꯕꯀꯣ, ꯅꯠꯇ꯭ꯔꯥ? ꯍꯧꯖꯤꯛꯁꯨ ꯁ꯭ꯇꯤꯜ ꯖꯒꯥ ꯈꯔꯗ ꯂꯧ ꯈꯣꯏꯕ ꯀꯥꯕꯗ ꯁꯦꯔꯧꯗ ꯅꯣꯡꯃꯩ ꯀꯥꯞꯁꯤꯜꯂꯛꯑꯦ ꯍꯥꯏꯕꯒꯤ ꯄꯥꯎ ꯑꯃ ꯇꯥꯔꯤ꯫ ꯑꯇꯣꯞꯄ ꯖꯒꯥ ꯖꯒꯥ ꯁꯝꯊꯤꯡ ꯁꯝꯊꯤꯡ ꯑꯩꯈꯣꯏ ꯇꯥꯔꯤꯀꯣ꯫ ꯁꯤ PR ꯃꯅꯨꯡꯅꯦꯕ ꯁꯤꯀꯣ꯫ ꯁꯤꯒꯤ ꯃꯅꯨꯡꯁꯤꯗ ꯉꯁꯥꯏ ꯍꯥꯏꯔꯤꯕ ꯄꯣꯠꯇꯨꯅꯤ꯫ ꯃꯅꯤꯄꯨꯔꯗꯗꯤ ꯑꯣꯟꯊꯣꯛ ꯑꯣꯟꯊꯣꯛꯄ ꯍꯥꯏꯁꯦ ꯁꯤ PR ꯃꯅꯨꯡꯅꯦꯕꯀꯣ꯫ PR ꯃꯅꯨꯡ ꯍꯥꯏꯕꯁꯤꯗꯗꯤ ꯇꯁꯦꯡꯅ ꯑꯩꯈꯣꯏ ꯄ꯭ꯔꯖꯥꯁꯤꯡꯅ ꯈꯜꯂꯝꯃꯤꯁꯤ ꯁꯝꯊꯤꯡ ꯀꯣ, ꯀꯔꯤꯒꯨꯝꯕ ꯈꯔꯗꯤ ꯀꯣ, ꯀꯔꯤꯒꯨꯝꯕ ꯈꯔ ꯄ꯭ꯔꯖꯥꯁꯤꯡꯒꯤ ꯑꯣꯏꯕ ꯊꯃꯣꯏꯒꯤ ꯊꯥꯖꯕ, ꯅꯨꯡꯅꯥꯡꯕ ꯅꯠꯇ꯭ꯔꯒꯅ ꯄꯦꯟꯗꯕ ꯂꯩꯔꯝꯕ ꯄꯣꯠꯁꯤꯡꯗꯣ ꯈꯔ ꯃꯈꯩꯗꯤ ꯀꯣꯛꯄ ꯌꯥꯏ ꯈꯜꯂꯝꯕ ꯄꯣꯠꯅꯦꯕꯀꯣ꯫ ꯑꯗꯨꯕꯨ ꯑꯗꯨꯝ ꯁꯦꯝ ꯃꯍꯧꯁꯥꯅꯤ ꯍꯧꯖꯤꯛ ꯂꯩ ꯐꯤꯕꯝꯁꯤꯀꯣ꯫ ꯑꯗꯨꯅ ꯑꯩꯈꯣꯏꯅ ꯉꯁꯥꯏꯒꯤ ꯂꯩꯔꯤꯕ ꯃꯌꯥꯝꯁꯤꯡꯁꯦ ꯀꯟꯅ ꯉꯥꯡꯉꯨꯗ꯭ꯔꯒꯁꯨ, ꯀꯟꯅ ꯉꯥꯡꯉꯨꯔꯒꯁꯨ, ꯍꯧꯖꯤꯛꯇꯤ ꯍꯧꯖꯤꯛꯇꯤ ꯇꯧꯕ ꯉꯝꯕ ꯀꯣ, ꯇꯧꯕ ꯉꯝꯕ ꯉꯝꯕ, ꯉꯁꯥꯏ ꯍꯥꯏꯔꯤ, ꯇꯧꯕ ꯉꯝꯕ ꯉꯝꯕ ꯉꯥꯛꯇꯅꯤꯀꯣ꯫ ꯑꯗꯨꯅ ꯑꯩꯈꯣꯏ ꯀꯩꯁꯨ ꯀꯟꯅ ꯍꯥꯏꯅꯤꯡꯗꯦ꯫ ꯂꯩꯕꯥꯛꯀꯤ ꯑꯣꯏꯕ ꯐꯥꯔꯁ ꯏꯟꯇꯔꯦꯁꯇ ꯁꯣꯛꯂꯛꯄ ꯌꯥꯕ ꯊꯕꯛ ꯀꯣ, ꯑꯩꯈꯣꯏꯒꯤ ꯑꯣꯏꯕ ꯂꯩꯕꯥꯛ ꯀꯥꯏꯕ ꯌꯥꯕ, ꯂꯩꯕꯥꯛꯀꯤ ꯑꯣꯏꯕ ꯉꯁꯥꯏꯒꯤ ꯅꯨꯡꯁꯤꯅꯔꯣꯏꯗꯕ ꯅꯠꯇ꯭ꯔꯒꯅ ꯂꯩꯕꯥꯛꯇꯒꯤ ꯍꯦꯟꯅ ꯑꯀꯥꯏꯕ ꯑꯗꯨꯒꯨꯝꯕ ꯗ꯭ꯔꯒꯀꯤ ꯑꯣꯏꯕ ꯉꯁꯥꯏꯒꯤ ꯑꯦꯅꯤ ꯍꯤꯔꯝ ꯑꯃꯗ, ꯗ꯭ꯔꯒꯀꯤ ꯑꯣꯏꯁꯅꯨ, ꯇꯦꯔꯣꯔꯤꯁꯀꯤ ꯑꯣꯏꯁꯅꯨ, ꯑꯦꯅꯤ ꯏꯁꯨ ꯑꯃꯗ ꯂꯩꯕꯥꯛ ꯀꯥꯏꯕ ꯌꯥꯕ ꯊꯧꯑꯣꯡ ꯑꯃ ꯂꯥꯛꯇꯥꯔꯒꯗꯤ ꯃꯗꯨꯒꯤ ꯑꯣꯏꯕ ꯗꯥꯏꯇꯁꯦ ꯃꯤꯌꯥꯝꯒꯤ ꯃꯤꯍꯨꯠꯁꯤꯡꯅ ꯀꯥꯔꯤꯕ ꯑꯗꯨꯒꯨꯝꯕ MLA ꯃꯌꯥꯝꯁꯤꯅ ꯃꯗꯨꯒꯤ ꯗꯥꯏꯇ ꯂꯧꯐꯝ ꯊꯣꯛꯑꯦꯕꯀꯣ꯫ ꯑꯗꯨꯅ ꯃꯗꯨꯒꯤ ꯗꯥꯏꯇꯗꯣ ꯐꯖꯅ ꯂꯧꯕꯤꯔꯀꯥꯟꯗ ꯆꯞ ꯆꯥꯅ ꯃꯗꯨꯒꯤ ꯂꯥꯜꯂꯤꯕ ꯆꯨꯝꯃꯤꯕ ꯅꯠꯇ꯭ꯔꯒꯅ ꯃꯗꯨꯒꯤ ꯀ꯭ꯔꯥꯏꯝ ꯇꯧꯔꯤꯕ ꯀꯥꯡꯕꯨꯁꯤꯡꯗꯣ ꯆꯞ ꯆꯥꯅ ꯂꯣꯒꯤ ꯑꯣꯏꯕ ꯃꯇꯨꯡꯗ ꯑꯩꯈꯣꯏ ꯑꯦꯛꯁꯟ ꯂꯧꯈꯠꯄꯤꯌꯣꯕꯀꯣ꯫ ꯑꯗꯨ ꯅꯠꯇꯗꯅ ꯉꯁꯥꯏꯒꯤ ꯌꯥꯅ ꯌꯥꯅꯕ, ꯌꯥꯅ ꯌꯥꯅꯕ ꯆꯠꯄꯗꯨꯅ ꯃꯔꯝ ꯀꯔꯤ ꯑꯣꯏꯔꯦ? ꯀꯣ, ꯍꯧꯖꯤꯛꯇꯤ ꯀꯩꯗꯧꯔꯦ? ꯑꯩ ꯉꯁꯥꯏ ꯑꯩꯅ ꯇꯠꯇꯅ ꯍꯥꯏꯖꯕꯗꯨꯅꯤ, ꯅꯣꯡꯃꯩ ꯃꯔꯨꯅ ꯄ꯭ꯔꯖꯥꯅ ꯆꯥꯕ, ꯅꯣꯡꯃꯩ ꯃꯔꯨꯅ ꯄꯦꯔꯤꯐꯦꯔꯤ ꯑꯦꯔꯤꯌꯥꯗ ꯂꯩꯕ ꯄ꯭ꯔꯖꯥꯁꯤꯡꯅ ꯆꯥꯕ, ꯊꯦꯡꯅꯕ, ꯑꯁꯤꯕꯁꯨ ꯃꯣꯏꯅ ꯊꯦꯡꯅꯕ, ꯑꯩꯈꯣꯏꯅ ꯊꯦꯡꯅꯖꯕ ꯀꯣ꯫ ꯑꯗꯨꯒ then ꯋꯥꯔꯣꯏꯁꯤꯟ ꯅꯠꯇ꯭ꯔꯒꯅ ꯌꯥꯅꯕ ꯄꯨꯔꯛꯅꯕ ꯍꯣꯠꯅ ꯀꯥꯟꯗꯅ MLA ꯃꯌꯥꯝꯁꯤꯅ ꯗꯦꯜꯂꯤ ꯆꯠꯂꯀꯥꯟꯗ ꯆꯥ ꯑꯍꯥꯎꯕ ꯊꯛꯃꯤꯟꯅꯕ ꯀꯣ, ꯆꯥ ꯑꯍꯥꯎꯕ ꯊꯛꯃꯤꯟꯅꯕ, ꯑꯗꯣ ꯄꯥꯔꯛꯇ ꯐꯖꯅ ꯐꯝꯃꯤꯟꯅꯔꯒ ꯐꯣꯇꯣ ꯀꯥꯞꯃꯤꯟꯅꯕ ꯀꯣ, ꯑꯗꯨ ꯃꯣꯏ ꯃꯁꯦꯟꯗꯤ ꯑꯗꯨꯝ ꯄꯥꯎ ꯑꯗꯨꯝ ꯐꯥꯎꯅꯕ꯫ ꯁꯣꯝ ꯅꯥꯀꯟꯗꯅ ꯑꯗꯨꯝ ꯀꯩꯗꯧꯔꯦ? ꯏꯆꯝ ꯆꯝꯖꯕ ꯏꯅꯣꯁꯦꯟ ꯄ꯭ꯔꯖꯥꯁꯤꯡꯅ ꯀꯩꯗꯧꯔꯦ? ꯑꯩꯈꯣꯏ ꯇꯣꯂꯣꯞꯁꯨ ꯆꯥꯖꯗꯕ ꯀꯣ, ꯂꯧ ꯎꯔ ꯆꯥꯖꯕ, ꯁꯤꯟꯐꯝ ꯑꯣꯏꯅ ꯂꯩꯖꯕ ꯀꯥꯡꯕꯨꯁꯤꯡꯅ ꯀꯩꯗꯧꯔꯦ? ꯅꯣꯡꯃꯩ ꯃꯔꯨ, ꯀꯨꯀꯤ ꯇꯦꯔꯣꯔꯤꯁꯀꯤ ꯅꯣꯡꯃꯩ ꯃꯔꯨ ꯑꯗꯨꯝ ꯑꯣꯛꯄ, ꯆꯥꯕ ꯀꯣ꯫ Then ꯑꯁꯤꯒꯤ ꯑꯣꯏꯕ ꯂꯤꯚꯤꯡ ꯁ꯭ꯇꯥꯏꯜ ꯂꯩ ꯇꯥꯔꯒꯗꯤ ꯑꯩꯈꯣꯏ ꯃꯗꯨꯒꯤ ꯑꯣꯏꯕ ꯂꯧꯐꯝ ꯊꯣꯛꯄ ꯗꯥꯏꯇꯗꯣ ꯀꯅꯥꯅ ꯑꯣꯏꯔꯤꯒꯦ ꯍꯥꯏꯕ ꯀꯣꯏꯁꯟꯗꯨꯅꯤ ꯑꯩꯈꯣꯏ ꯂꯥꯛꯏꯕ ꯀꯣꯏꯁꯟꯗꯤꯀꯣ꯫ ꯑꯗꯨꯅ ꯃꯅꯤꯄꯨꯔꯁꯦ ꯑꯩꯈꯣꯏ ꯊꯣꯏꯅ ꯉꯛꯅꯤꯡꯉꯥꯏ ꯑꯣꯏꯗꯦ, ꯏꯊꯟꯇꯁꯤꯗꯀꯣ, ꯉꯛꯅꯤꯡꯉꯥꯏꯁꯨ ꯑꯣꯏꯗꯦ, ꯉꯛꯅꯤꯡꯉꯥꯏꯁꯨ ꯑꯣꯏ, ꯃꯔꯝꯗꯤ ꯑꯣꯟꯊꯣꯛ ꯑꯣꯟꯊꯣꯛꯄ ꯊꯧꯗꯣꯛ, ꯑꯣꯟꯊꯣꯛ ꯑꯣꯟꯊꯣꯛꯄ ꯄꯨꯟꯁꯤ ꯃꯍꯤꯡꯗꯅꯤ ꯍꯧꯖꯤꯛ ꯑꯩꯈꯣꯏ ꯍꯤꯡꯉꯤ ꯄꯨꯟꯁꯤ ꯃꯍꯤꯡꯁꯦꯀꯣ꯫ ꯑꯗꯣ ꯑꯣꯟꯊꯣꯛ ꯑꯣꯟꯊꯣꯛꯄ ꯍꯥꯏꯕ ꯋꯥꯍꯩꯁꯦ ꯂꯥꯛꯑꯀꯥꯟꯗ ꯑꯩꯈꯣꯏꯅ ꯍꯧꯖꯤꯛ ꯍꯤꯡꯉꯤ ꯄꯨꯟꯁꯤ ꯃꯍꯤꯡꯁꯦ ꯇꯁꯦꯡꯅ ꯊꯃꯣꯏ ꯁꯦꯡꯅ ꯌꯥꯝ ꯁꯦꯀ꯭ꯌꯣꯔ ꯑꯣꯏꯅ ꯀꯣ, ꯁꯦꯀ꯭ꯌꯣꯔ ꯑꯣꯏꯅ ꯑꯩꯈꯣꯏ ꯐꯅ ꯁꯥꯕꯩ ꯋꯥꯅꯤ, ꯍꯥꯎ ꯃꯦꯅꯤ ꯌꯔꯁ ꯍꯧꯖꯤꯛ ꯀꯨꯀꯤꯁꯤꯡꯅ ꯇꯥꯠ ꯇꯧꯗꯅ ꯑꯩꯈꯣꯏꯒꯤ ꯌꯣꯡꯒꯤ ꯇꯥꯠꯀꯤ ꯇꯥꯏꯞꯇꯀꯣ ꯇꯧꯁꯤꯟꯅꯔꯒ ꯉꯁꯥꯏꯒꯤ ꯄꯣꯠ ꯃꯨꯟꯕꯤꯗꯣ ꯀꯣ, ꯑꯗꯨꯒꯤ ꯇꯥꯏꯞꯇ ꯑꯩꯈꯣꯏ ꯅꯨꯡꯁꯤꯅꯔꯦ, ꯌꯥꯁꯤꯟꯅꯔꯦ, ꯌꯥꯔꯦ, ꯑꯩꯈꯣꯏ ꯑꯃꯨꯛ ꯍꯟꯅ ꯅꯣ ꯃꯣꯔꯒ ꯍꯥꯏꯔꯒꯁꯨ, ꯍꯥꯏꯋꯦꯁꯤꯡꯁꯤꯗ ꯇꯁꯦꯡꯅ ꯑꯩꯈꯣꯏ ꯀꯔꯝꯕ ꯊꯃꯣꯏꯅ ꯑꯩꯈꯣꯏ ꯀꯥꯎꯊꯣꯛꯅꯕ ꯌꯥꯔꯦ ꯀꯥꯏꯅ ꯈꯜꯂꯀꯥꯟꯗ ꯀꯔꯝꯕ ꯊꯃꯣꯏꯅ ꯃꯁꯤꯗ ꯐ꯭ꯔꯤꯂꯤ ꯊꯧ ꯆꯠꯄ ꯉꯝꯒꯗꯒꯦ ꯍꯥꯏꯕꯁꯦ, ꯁꯤ ꯀꯣꯏꯁꯟ ꯑꯃꯅꯦꯕꯀꯣ꯫ ꯍꯣꯏ꯫ ꯑꯗꯨꯅ ꯍꯣꯏ, ꯆꯠꯈꯤꯕꯗꯤ ꯌꯥꯏ, ꯀꯅꯥꯒꯨꯝꯕ ꯑꯩꯈꯣꯏ ꯇꯧꯕ ꯉꯝꯕ ꯑꯗꯨꯒꯨꯝꯕ ꯏꯕꯨꯡꯉꯣ ꯏꯕꯦꯝꯃ ꯈꯔ, MLA ꯃꯟꯇ꯭ꯔꯤ ꯐꯗꯤ ꯈꯔꯗꯤ ꯃꯣꯏ ꯅꯨꯡꯁꯤꯅꯕꯅꯤꯅ ꯃꯣꯏꯗꯤ ꯁꯣꯛꯅ ꯁꯥꯟꯅꯕ ꯌꯥꯏ, ꯑꯗꯨꯝ ꯀꯩꯁꯨ ꯀꯥꯏꯗꯕꯅꯤꯅ ꯃꯣꯏꯗꯤ ꯇꯧꯅꯈꯤꯕ ꯌꯥꯏ꯫ ꯑꯗꯣ ꯀꯨꯀꯤꯁꯤꯡꯒꯤ ꯍꯦꯠ ꯂꯤꯁꯇ ꯌꯥꯎꯔꯕ ꯀꯣ, ꯀꯨꯀꯤꯁꯤꯡꯒꯤ ꯍꯦꯠ ꯂꯤꯁꯇ ꯌꯥꯎꯔꯕ, ꯔꯦꯗ ꯃꯥꯔꯛꯅ ꯀ꯭ꯔꯣꯁ ꯇꯧꯔ ꯊꯝꯃꯕ ꯀꯣ, ꯑꯗꯨꯒꯨꯝꯕ ꯐꯣꯇꯣ ꯃꯌꯥꯝ ꯂꯩꯔꯝꯈꯤꯅꯤ ꯃꯣꯏꯗꯀꯣ꯫ ꯑꯗꯨꯒꯨꯝꯕ ꯐꯣꯇꯣ ꯃꯌꯥꯝꯒꯤ ꯃꯤꯑꯣꯏꯁꯤꯡꯗꯣ ꯆꯍꯤ 5 ꯑꯃ 10 ꯑꯃꯗꯤ ꯑꯩꯈꯣꯏ ꯐ꯭ꯔꯤ ꯃꯨꯚꯃꯦꯟ ꯇꯧꯕ ꯌꯥꯒꯗ꯭ꯔꯥ ꯍꯥꯏꯕ ꯀꯣꯏꯁꯟ ꯑꯃꯅꯦꯕꯀꯣ꯫ ꯃꯔꯝꯗꯤ ꯑꯩꯈꯣꯏꯗ ꯑꯗꯨꯝ ꯁꯁꯄꯤꯁꯤꯌꯁ ꯂꯩꯅꯦꯕꯀꯣ꯫ ꯃꯔꯝꯗꯤ ꯃꯣꯏꯒꯤ ꯃꯕꯨꯛꯆꯦꯜ ꯁꯦꯡꯗꯕ, ꯃꯣꯏꯒꯤ ꯃꯑꯣꯡ ꯃꯔꯤꯟ ꯇꯥꯗꯕ, ꯃꯣꯏꯒꯤ ꯑꯣꯏꯕ ꯅꯤꯇꯤ ꯅꯤꯌꯣꯝ ꯈꯨꯗꯤꯡꯃꯛꯁꯦ ꯍꯧꯖꯤꯛꯁꯨ ꯁ꯭ꯇꯤꯜ ꯒꯚꯔꯟꯃꯦꯟꯠꯁꯤꯅ ꯆꯞ ꯆꯥꯅ ꯑꯦꯛꯁꯟ ꯂꯧꯈꯠꯄꯤꯔꯀꯥꯟꯗ, ꯇꯁꯦꯡꯅ ꯆꯞ ꯆꯥꯅ ꯑꯗꯨꯒꯤ ꯑꯣꯏꯕ ꯑꯦꯛꯁꯟ ꯂꯧꯈꯠꯄꯤ ꯇꯥꯔꯒꯗꯤ ꯑꯩꯈꯣꯏ ꯊꯥꯖꯕ ꯉꯝꯅꯦꯕꯀꯣ꯫ ꯅꯠꯇꯗꯅ ꯉꯁꯥꯏꯒꯤ ꯁꯤꯐꯥꯏꯅ ꯐꯥꯎꯕꯗ ꯃꯅꯤꯄꯨꯔ ꯃꯨꯠꯊꯠꯂꯨ ꯍꯥꯏꯔꯕꯁꯤꯗꯗꯤ ꯃꯣꯏꯒꯤ ꯌꯥꯝ ꯆꯥꯎꯅ ꯀꯨꯀꯤ ꯇꯦꯔꯣꯔꯤꯁꯅ ꯄꯥꯝꯃꯤꯕꯗꯨꯒꯤ ꯄꯣꯠ ꯑꯃꯗ ꯑꯩꯈꯣꯏ ꯃꯃꯤ ꯈꯔ ꯂꯩꯔꯦ ꯍꯥꯏꯕꯁꯤꯃꯗꯤ ꯑꯩꯈꯣꯏꯁꯨ ꯎꯔꯛꯏꯅꯤꯀꯣ꯫ Then ꯉꯁꯥꯏꯒꯤ ꯐꯨꯕꯥꯂꯥꯗ ꯀꯥꯞꯊꯔꯛꯄ ꯃꯇꯝꯗ ꯑꯩꯈꯣꯏ ꯁꯦꯟꯅꯍꯟ ꯊꯝꯃꯤꯕ ꯑꯗꯨꯒꯨꯝꯕ ꯁꯤꯐꯥꯏꯁꯤꯡꯗꯨꯒꯤ ꯅꯥꯀꯟꯗ ꯂꯤꯊꯣꯛꯑꯒ ꯂꯥꯛꯑꯒ ꯃꯃꯥꯡꯗ ꯊꯕꯛ ꯁꯨꯕ ꯃꯤꯗꯣ ꯍꯥꯠꯀꯅꯦꯅ ꯍꯥꯠꯄ ꯂꯥꯛꯄ ꯉꯝꯃꯤꯕ ꯀꯥꯡꯕꯨꯁꯤꯡꯗꯨꯅ ꯇꯥꯛꯄꯗꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯔꯛꯇꯁꯨ ꯊꯃꯣꯏ ꯁꯦꯡꯗꯕ ꯀꯥꯡꯕꯨ ꯈꯔ ꯌꯥꯎꯔꯦ ꯍꯥꯏꯕꯁꯤꯃꯁꯨ ꯑꯗꯨꯝ ꯀꯟꯐꯥꯔꯝꯅꯦꯕꯀꯣ꯫ ꯑꯗꯨꯅ ꯁꯤꯒꯤ ꯃꯔꯛꯁꯤꯗ ꯑꯩꯈꯣꯏꯅ ꯀꯌꯥꯃꯨꯛ ꯌꯥꯝꯅ ꯑꯩꯈꯣꯏꯅ ꯊꯃꯣꯏ ꯁꯦꯡꯅ ꯀꯔꯤ ꯍꯥꯏꯅꯤ, ꯊꯥꯖꯕ ꯉꯝꯗꯣꯏꯅꯣ ꯍꯥꯏꯕꯁꯤ ꯀꯣꯏꯁꯟ ꯑꯃꯅꯦꯕ꯫ ꯑꯗꯨꯅ ꯃꯅꯤꯄꯨꯔꯁꯤ ꯑꯣꯟꯊꯣꯛ ꯑꯣꯟꯊꯣꯛꯄ ꯀꯣ, ꯑꯉꯛ ꯑꯉꯛꯄ ꯊꯧꯗꯣꯛ ꯃꯌꯥꯝꯒꯤ ꯃꯔꯛꯇ ꯑꯩꯈꯣꯏ ꯄꯨꯟꯁꯤꯁꯦ ꯍꯤꯡꯉꯤ ꯍꯥꯏꯕ ꯋꯥꯐꯝꯁꯦ ꯁ꯭ꯋꯥꯏ ꯊꯝꯖꯒꯦ ꯁꯦꯟꯇꯔꯁꯤꯗ꯫